ꯖꯨꯠ ꯆꯥꯗꯕ ꯚꯤꯗꯤꯑꯣꯁꯦ ꯍꯥꯟꯅꯗꯤ ꯌꯦꯡꯕꯗ ꯌꯥꯝ ꯅꯨꯡꯉꯥꯏꯔꯝꯃꯦꯕ, ꯑꯗꯨꯕꯨ ꯁꯨꯝ ꯌꯦꯡꯁꯤꯜꯂꯛꯄꯗꯒꯤꯗꯤ ꯑꯩꯉꯣꯟꯗ ꯁꯥꯊꯤꯅ ꯁꯣꯛꯍꯜꯂꯦ꯫ ꯏꯚꯟ ꯅꯨꯄꯤ ꯑꯃꯒꯐꯥꯎꯅꯦ ꯐꯖꯕ ꯔꯤꯂꯦꯁꯟꯁꯤꯞ ꯑꯃ ꯁꯥꯒꯠꯍꯟꯕ ꯉꯝꯍꯜꯂꯛꯇ꯭ꯔꯦꯕ꯫ ꯑꯩ ꯋꯥꯔꯤ ꯂꯤꯖꯔꯛꯀꯦꯀꯣ꯫ ꯄꯨꯟꯁꯤꯒꯤ ꯑꯍꯥꯟꯕ ꯑꯣꯏꯅ ꯑꯩꯁꯦꯀꯣ, ꯄꯣꯔꯟ ꯍꯥꯏꯕꯁꯦ, ꯖꯨꯠ ꯆꯥꯗꯕ ꯚꯤꯗꯤꯑꯣ ꯍꯥꯏꯕꯁꯦ ꯑꯩꯅ ꯆꯍꯤ 8-9 ꯁꯨꯔꯛꯄ ꯁ꯭ꯋꯥꯏꯁꯦ ꯊꯦꯡꯅꯈꯤꯑꯕꯀꯣ꯫ ꯅꯣꯡꯃ ꯑꯩꯒꯤ ꯏꯃꯥꯟꯅꯕꯈꯩꯒ ꯇꯧꯔꯒ ꯑꯩꯈꯣꯏꯁꯦ ꯀꯤꯄꯦꯗ ꯑꯃꯗ ꯌꯦꯡꯈꯤꯑꯕꯀꯣ꯫ ꯀꯔꯤꯅꯣ ꯗꯥꯏꯔꯦꯛ ꯍꯥꯏꯕꯐꯥꯎ ꯀꯥꯎꯊꯣꯛꯈ꯭ꯔꯦ, ꯍꯥꯏꯕꯗꯤ ꯑꯩꯈꯣꯏꯁꯦ ꯃꯇꯦꯛ ꯑꯃꯈꯛꯇꯅꯦꯕꯀꯣ ꯌꯦꯡꯈ꯭ꯔꯤꯗꯣ꯫ ꯑꯍꯥꯟꯕ ꯌꯦꯡꯕꯗ ꯌꯥꯝ ꯊꯤꯅ ꯅꯨꯡꯉꯥꯏꯖꯩ, ꯍꯥꯏꯗꯤ ꯌꯥꯝ ꯊꯤꯅ ꯑꯦꯛꯁꯥꯏꯠꯃꯦꯟ ꯑꯃꯒ ꯂꯣꯏꯅꯒꯅꯤ ꯑꯩꯈꯣꯏꯅ ꯌꯦꯡꯈ꯭ꯔꯤꯗꯣ꯫ ꯑꯗ ꯃꯤꯅꯤꯠ 1 ꯐꯥꯎ ꯐꯥꯕ ꯅꯠꯇꯦ ꯌꯦꯡꯈ꯭ꯔꯤꯗꯣ, ꯑꯗꯨꯅ ꯀꯥꯎꯁꯨ ꯀꯥꯎꯔꯦꯕꯀꯣ ꯀꯃꯥꯏꯅ ꯇꯧꯒꯦ ꯍꯥꯏꯕꯗꯣ꯫ ꯑꯗꯨꯃꯛꯄꯨ ꯑꯍꯥꯟꯕ ꯑꯣꯏꯅ ꯄꯨꯟꯁꯤꯒꯤ ꯄꯣꯔꯟ ꯍꯥꯏꯕꯁꯦ, ꯖꯨꯠ ꯆꯥꯗꯕ ꯚꯤꯗꯤꯑꯣꯁꯦ ꯀꯃꯥꯏꯅ ꯇꯧꯒꯦ ꯍꯥꯏꯕꯁꯦ ꯑꯗꯨꯒꯤ ꯅꯨꯃꯤꯠꯇꯨꯅ ꯑꯣꯏꯅ ꯊꯦꯡꯅꯈꯤꯑꯕꯀꯣ꯫ ꯁꯤꯒꯤ ꯃꯇꯨꯡ ꯇꯥꯔꯛꯄꯗꯒꯤꯗꯤ ꯑꯩꯁꯦ ꯅꯣꯡ ꯐꯥꯗꯣꯛ ꯈꯛꯇꯒꯅꯤ ꯌꯦꯡꯉꯤꯁꯦ꯫ ꯆꯍꯤ ꯑꯃꯒꯤ ꯃꯅꯨꯡꯗ ꯑꯃꯨꯔꯛ ꯑꯅꯤꯔꯛ ꯈꯛꯇꯒꯅꯤ ꯑꯩꯈꯣꯏꯅ ꯁꯤꯒꯨꯝꯕ ꯚꯤꯗꯤꯑꯣ ꯌꯦꯡꯖꯕ ꯐꯪꯉꯤꯁꯦꯀꯣ꯫ ꯑꯗꯣ ꯌꯥꯝ ꯍꯦꯟꯅ ꯅꯨꯡꯉꯥꯏꯅ ꯌꯦꯡꯉꯤ ꯌꯦꯡꯕꯗꯤ, ꯏꯁꯦꯡ ꯁꯦꯡꯅ ꯍꯥꯏꯔꯕꯗ ꯅꯣꯡꯃ ꯅꯤꯡꯕꯨ ꯅꯤꯡꯁꯤꯡꯉꯦ, ꯑꯩꯈꯣꯏꯅ ꯀ꯭ꯂꯥꯁ 6 ꯀꯥꯔꯤꯉꯩꯗ ꯕꯁꯀꯤ ꯃꯅꯤꯡꯗꯒ ꯑꯩꯈꯣꯏꯁꯦ ꯌꯦꯡꯈꯤꯕꯅꯦ ꯏꯃꯥꯟꯅꯕꯅ ꯇꯧꯔꯒ ꯂꯦꯞꯇꯣꯞ ꯑꯃꯗꯒꯤꯀꯣ꯫ ꯑꯗꯨꯁꯨ ꯑꯩꯅ ꯍꯥꯏꯖꯕꯗꯣ, ꯃꯇꯦꯛ ꯑꯃꯈꯛꯇꯅꯤ ꯌꯦꯡꯉꯤꯁꯦ, ꯃꯤꯅꯤꯠ 1ꯐꯥꯎ ꯇꯁꯦꯡꯅ ꯐꯥꯔꯝꯃꯣꯏ꯫ ꯃꯇꯦꯛ ꯑꯃꯈꯛ ꯎꯈꯤꯕ ꯃꯇꯝꯗ ꯏꯁꯥꯗ ꯌꯥꯝ ꯊꯤꯅ ꯌꯦꯡꯅꯤꯡꯕ ꯑꯃ ꯑꯗꯨꯝ ꯐꯥꯎꯋꯦ, ꯑꯗꯨꯒ ꯑꯦꯛꯁꯥꯏꯠꯃꯦꯟ ꯑꯃ ꯑꯗꯨꯝ ꯐꯥꯎꯖꯔꯒ ꯌꯦꯡꯈꯤꯕꯅꯦꯕꯀꯣ꯫ ꯁꯤꯒꯤꯁꯦ ꯑꯩꯈꯣꯏ ꯑꯗꯨꯝ ꯆꯍꯤ ꯑꯃꯗ ꯑꯃꯨꯔꯛ ꯑꯅꯤꯔꯛ ꯈꯛꯇꯒꯅꯦꯕꯀꯣ ꯑꯗꯨꯝ ꯌꯦꯡꯉꯤꯁꯦ, ꯍꯥꯏꯗꯤ ꯌꯦꯡꯅꯤꯡꯉꯥꯏ ꯃꯐꯝꯁꯨ ꯂꯩꯇꯦꯕꯀꯣ, ꯏꯁꯥꯒꯤ ꯐꯣꯟꯁꯨ ꯂꯩꯖꯕ ꯅꯠꯇꯦ꯫ ꯁꯤꯒꯤꯁꯦ ꯁꯨꯃꯥꯏꯅ ꯁꯨꯝ ꯇꯧꯔꯒ ꯑꯩꯁꯦ ꯆꯍꯤ ꯑꯃꯒꯤ ꯃꯅꯨꯡꯗ ꯑꯃꯨꯔꯛ ꯑꯅꯤꯔꯛ ꯈꯛꯇꯒꯅꯤꯀꯣ ꯌꯦꯡꯕ ꯐꯪꯖꯔꯤꯁꯦ꯫ ꯑꯗꯨꯒ ꯁꯨꯃꯥꯏꯅ ꯁꯨꯝ ꯇꯧꯔꯒ ꯂꯥꯛꯑꯦꯕꯀꯣ꯫ ꯁꯨꯃꯥꯏꯅ ꯁꯨꯝ ꯂꯥꯛꯄꯁꯤꯅ ꯑꯩꯁꯦ, ꯑꯩꯅ ꯀ꯭ꯂꯥꯁ 9 ꯀꯥꯈꯠꯂꯛꯄ ꯃꯇꯝꯗ ꯄꯨꯟꯁꯤꯒꯤ ꯑꯍꯥꯟꯕ ꯑꯣꯏꯅ ꯃꯥꯁꯇꯔꯕꯦꯁꯟ ꯇꯧꯈꯤꯑꯕ꯫ ꯃꯥꯁꯇꯔꯕꯦꯁꯟ ꯇꯧꯕꯁꯦ ꯀꯩꯅꯣ ꯇꯧꯔꯒꯅꯤꯀꯣ, ꯖꯨꯠ ꯆꯥꯗꯕ ꯚꯤꯗꯤꯑꯣꯁꯦ ꯌꯦꯡꯉꯒꯅꯤꯀꯣ ꯃꯥꯁꯇꯔꯕꯦꯁꯟ ꯇꯧꯈꯤꯁꯦ꯫ ꯁꯤꯒꯤꯁꯦ ꯄꯨꯟꯁꯤꯒꯤ ꯑꯍꯥꯟꯕ ꯑꯣꯏꯅ ꯃꯥꯁꯇꯔꯕꯦꯁꯟ ꯇꯧꯈ꯭ꯔꯦ ꯑꯩ ꯀ꯭ꯂꯥꯁ 9ꯁꯤꯗ꯫ ꯑꯗꯨꯒ ꯑꯩꯁꯦ ꯑꯦꯗꯤꯛ ꯆꯨꯕ ꯈꯣꯠꯄ ꯑꯝꯇ ꯂꯩꯈꯤꯗꯦꯀꯣ ꯃꯇꯝꯗꯨꯗ꯫ ꯑꯗꯨꯝ ꯄꯣꯔꯟꯒꯨꯝꯕꯁꯨ ꯄꯥꯛꯅ ꯌꯦꯡꯗꯦ, ꯅꯣꯡ ꯐꯥꯗꯣꯛꯈꯛ ꯌꯦꯡꯕꯅꯦ ꯍꯥꯏꯕꯗꯣ ꯑꯗꯨꯃꯥꯏꯅ ꯁꯨꯝ ꯇꯧꯔꯒ ꯂꯩꯔꯦꯕꯀꯣ꯫ ꯁꯤꯒꯤꯁꯦ ꯑꯗꯨꯃꯥꯏꯅ ꯑꯦꯗꯤꯛ ꯀꯩꯀꯥ ꯆꯨꯕ ꯈꯣꯠꯄ ꯀꯩꯝꯇ ꯂꯩꯈꯤꯗꯦ꯫ ꯑꯗꯨꯕꯨ ꯑꯍꯣꯡꯕ ꯑꯃꯗꯤ ꯂꯥꯛꯈꯤꯑꯕ꯫ ꯑꯍꯣꯡꯕꯁꯦ ꯀꯩꯅꯣ ꯍꯥꯏꯕ ꯃꯇꯝꯗ, ꯑꯩꯅ ꯀ꯭ꯂꯥꯁ 10 ꯀꯥꯈꯠꯂꯛꯄ ꯃꯇꯝꯁꯤꯗ ꯑꯩꯁꯦ ꯄꯨꯟꯁꯤꯒꯤ ꯑꯍꯥꯟꯕ ꯑꯣꯏꯅ ꯏꯁꯥꯒꯤ ꯐꯣꯟ ꯑꯃ ꯂꯩꯖꯔꯦꯕ꯫ ꯁꯤꯒꯤ ꯐꯣꯟꯁꯦ ꯂꯩꯖꯔꯛꯄꯁꯤꯅꯀꯣ, ꯑꯩꯁꯦ ꯄꯣꯔꯟ ꯑꯦꯗꯤꯛꯁꯟꯁꯦ ꯀꯃꯥꯏꯅ ꯂꯩꯍꯜꯂꯛꯀꯦ ꯍꯥꯏꯕ ꯃꯇꯝꯗ, ꯑꯩ ꯏꯁꯥꯁꯦꯀꯣ, ꯏꯁꯥꯁꯦ ꯏꯟꯈꯠꯂꯛꯏꯕꯒꯤ ꯑꯩꯈꯣꯏꯁꯦ ꯁꯦꯛꯁꯨꯑꯦꯜ ꯗꯤꯖꯥꯌꯔꯁꯨ ꯍꯦꯟꯅ ꯂꯩꯈꯠꯂꯛꯄ, ꯄꯥꯝꯈꯠꯂꯛꯄ ꯇꯥꯏꯃꯤꯡ ꯑꯣꯏꯔꯦꯀꯣ꯫ ꯄ꯭ꯂꯁ ꯏꯁꯥꯒꯤ ꯐꯣꯟ ꯑꯃ ꯂꯩꯖꯔꯦꯀꯣ꯫ ꯏꯁꯥꯒꯤ ꯐꯣꯟ ꯑꯃ ꯂꯩꯖꯕ ꯍꯥꯏꯕꯁꯦ, ꯍꯥꯟꯅꯗꯤ ꯑꯩꯁꯦ ꯄꯣꯔꯟꯁꯦ ꯀꯗꯥꯏꯗꯒꯤ ꯌꯦꯡꯗꯣꯏꯅꯣ ꯒ꯭ꯌꯥꯟ ꯃꯦꯟ ꯇꯥꯔꯝꯕ ꯅꯠꯇꯦꯕ꯫ ꯍꯥꯏꯗꯤ ꯅꯣꯡ ꯐꯥꯗꯣꯛꯈꯛ ꯌꯦꯡꯉꯦ ꯍꯥꯏꯗꯣ ꯑꯩꯅ ꯌꯦꯡꯅꯤꯡꯕ ꯀꯥꯟꯗ ꯍꯦꯛꯇ ꯌꯦꯡꯕ ꯌꯥꯕ ꯅꯠꯇꯦꯕ꯫ ꯃꯤꯒꯤ ꯐꯣꯟꯗꯒꯤ ꯃꯆꯦꯠ ꯑꯃꯈꯛꯀ ꯌꯦꯡꯍꯧꯕ ꯈꯣꯠꯄ, ꯑꯗꯨꯗꯣ ꯌꯥꯝ ꯅꯨꯡꯉꯥꯏꯖꯈ꯭ꯔꯤꯅꯦꯕ, ꯅꯨꯡꯉꯥꯏꯖꯕꯗꯤ꯫ ꯑꯗꯣ ꯍꯧꯖꯤꯛꯇꯤ ꯏꯁꯥꯒꯤ ꯐꯣꯟꯁꯦ ꯂꯩꯖꯔꯕꯅꯤꯅ ꯑꯩꯅ ꯌꯦꯡꯅꯤꯡꯕ ꯃꯇꯝꯗ, ꯇꯥꯏꯃꯤꯡ ꯍꯦꯛ ꯆꯥꯕꯒ ꯑꯩꯅ ꯏꯁꯥ ꯏꯇꯣꯝꯇ ꯂꯩꯕ ꯃꯇꯝꯗ, ꯌꯦꯡꯅꯤꯡꯕ ꯃꯇꯝꯗ ꯑꯩꯒꯤ ꯐꯣꯟꯁꯦ ꯂꯩꯔꯕꯅꯤꯅ ꯌꯦꯡꯕ ꯌꯥꯈꯠꯂꯛꯑꯦꯕ꯫ ꯄ꯭ꯂꯁ ꯁꯤꯒꯤꯁꯤꯅ ꯑꯩꯒꯤ ꯉꯁꯥꯏꯒꯤ ꯁꯦꯛꯁꯨꯑꯦꯜ ꯗꯤꯖꯥꯌꯔꯗꯨꯁꯨ ꯀꯟꯈꯠꯂꯛꯄ ꯇꯥꯏꯃꯤꯡꯒ ꯑꯣꯏꯕꯒ ꯑꯅꯤꯁꯦ ꯆꯞ ꯆꯥꯟꯅꯈ꯭ꯔꯦꯕ ꯃꯄꯥꯁꯦ꯫ ꯁꯤꯒꯤꯁꯤꯅ ꯑꯩꯁꯦ ꯁꯨꯝ ꯄꯣꯔꯟ ꯑꯦꯗꯤꯛꯁꯟꯁꯦ ꯁꯤꯗ ꯂꯥꯛꯑꯦꯕ꯫ ꯄꯣꯔꯟ ꯑꯦꯗꯤꯛꯁꯟ ꯂꯥꯛꯄ ꯍꯥꯏꯕꯁꯦ ꯃꯥꯁꯇꯔꯕꯦꯁꯟꯒ ꯃꯔꯤ ꯂꯩꯅꯔꯛꯏꯅꯦꯕ꯫ ꯄꯣꯔꯟꯒ ꯃꯥꯁꯇꯔꯕꯦꯁꯟꯒ ꯌꯥꯝ ꯊꯤ ꯃꯔꯤ ꯂꯩꯅꯕꯅꯤꯀꯣ꯫ ꯑꯩꯒꯤ ꯑꯣꯏꯅꯗꯤ ꯌꯥꯝ ꯊꯤꯅ ꯂꯩꯅꯩ, ꯃꯌꯥꯝꯒꯤꯁꯨ ꯌꯦꯡꯕꯤꯔꯤꯕꯁꯤꯡꯒꯤꯁꯨ ꯁꯣꯏꯗꯅ ꯂꯩꯔꯝꯒꯅꯤ ꯊꯥꯖꯩꯌꯦꯕꯀꯣ꯫ ꯁꯤꯒꯤꯁꯦ ꯃꯥꯁꯇꯔꯕꯦꯁꯟꯒ ꯄꯣꯔꯟꯒ ꯑꯦꯗꯤꯛꯁꯟꯁꯦ ꯑꯅꯤꯃꯛꯁꯦ ꯄꯨꯂꯞ ꯑꯣꯏꯅ ꯂꯥꯛꯈ꯭ꯔꯦꯕ ꯑꯩꯉꯣꯟꯗ꯫ ꯁꯤꯒꯤꯁꯦ ꯀꯔꯤ ꯃꯔꯝꯗꯒꯤ ꯄꯣꯔꯟ ꯑꯦꯗꯤꯛꯁꯟꯁꯦ ꯗꯥꯏꯔꯦꯛ ꯑꯣꯏꯅ ꯂꯥꯛꯈ꯭ꯔꯤꯅꯣ, ꯃꯥꯁꯇꯔꯕꯦꯁꯟ ꯑꯦꯗꯤꯛꯁꯟꯁꯦ ꯂꯥꯛꯈ꯭ꯔꯤꯅꯣ ꯍꯥꯏꯕꯁꯦ ꯁꯤꯁꯨ ꯍꯥꯏꯖꯔꯛꯀꯦꯕ꯫ ꯑꯗꯨꯒ ꯁꯤꯒꯤ ꯑꯦꯗꯤꯛꯁꯟꯁꯤꯅ ꯀꯌꯥꯝ ꯁꯣꯛꯍꯜꯂꯛꯀꯦ ꯍꯥꯏꯕꯗꯣ ꯑꯗꯨꯁꯨ ꯑꯩ ꯃꯌꯥꯝꯗ ꯁꯤꯌꯔ ꯇꯧꯖꯔꯛꯀꯦꯕ꯫ ꯑꯗꯨ ꯇꯧꯗ꯭ꯔꯤꯉꯩꯗꯅꯦ, ꯁꯤꯒꯤ ꯂꯝꯕꯤꯁꯦ, ꯑꯩꯅ ꯑꯦꯗꯤꯛꯁꯟ ꯂꯥꯛꯄꯒꯤ ꯂꯝꯕꯤꯁꯦ ꯀꯃꯥꯏ ꯀꯃꯥꯏꯅ ꯇꯧꯈꯤꯒꯦ ꯍꯥꯏꯕꯗꯣ ꯑꯗꯨꯃꯇꯪꯗꯤ ꯍꯥꯏꯖꯔꯛꯀꯦꯕꯀꯣ꯫ ꯑꯍꯥꯟꯕ ꯃꯇꯝꯗ ꯑꯩꯅ ꯍꯥꯏꯖꯕꯗꯣ, ꯑꯩꯅ ꯆꯍꯤ 8-9 ꯁꯨꯔꯛꯄ ꯃꯇꯝꯗ ꯑꯩꯅ ꯄꯣꯔꯟꯁꯦ ꯑꯍꯥꯟꯕ ꯎꯈꯤꯕ ꯃꯇꯝꯗ ꯌꯥꯝ ꯊꯤꯅ ꯅꯨꯡꯉꯥꯏꯕ, ꯇꯁꯦꯡꯅ ꯆꯤꯟ ꯊꯤꯕ ꯅꯠꯇ꯭ꯔꯦꯀꯣ꯫ ꯑꯩꯅ ꯌꯦꯡꯖꯕ ꯃꯇꯝꯗ ꯌꯥꯝ ꯊꯤꯅ ꯅꯨꯡꯉꯥꯏꯈꯤꯕ꯫ ꯀꯤꯄꯦꯗꯇꯨꯗ ꯌꯦꯡꯈꯤꯕ ꯃꯇꯝꯗ ꯑꯩ ꯇꯁꯦꯡꯅ ꯀꯔꯝꯕ ꯄꯣꯔꯟꯅꯣ ꯍꯥꯏꯕꯐꯥꯎ ꯅꯤꯡꯁꯤꯡꯗ꯭ꯔꯦꯕ, ꯀꯨꯏꯔꯕꯅꯤꯅꯀꯣ, ꯍꯥꯏꯗꯤ ꯃꯇꯦꯛ ꯑꯃꯈꯛꯇꯁꯨ ꯌꯦꯡꯈꯤꯕꯅꯤꯅ꯫ ꯁꯤꯒꯤ ꯃꯇꯨꯡꯗ ꯑꯩꯅ ꯑꯇꯣꯞꯄ ꯏꯃꯥꯟꯅꯕꯈꯩꯒ ꯅꯣꯡ ꯐꯥꯗꯣꯛ ꯌꯦꯡꯖꯕ ꯃꯇꯝꯗꯁꯨ ꯌꯥꯝ ꯍꯦꯟꯅ ꯅꯨꯡꯉꯥꯏꯌꯦꯕꯀꯣ꯫ ꯑꯗꯩꯗꯤ ꯀ꯭ꯂꯥꯁ 9ꯗ ꯑꯩꯅ ꯑꯍꯥꯟꯕ ꯃꯥꯁꯇꯔꯕꯦꯁꯟ ꯑꯣꯏꯅ ꯇꯧꯕ ꯍꯥꯏꯕꯗꯣ, ꯑꯗꯨ ꯃꯇꯝꯗꯨꯗꯁꯨ ꯑꯩꯅ ꯚꯤꯗꯤꯑꯣ ꯃꯇꯦꯛ ꯑꯃꯈꯛꯇꯪ ꯌꯦꯡꯉꯒꯅꯦꯕꯀꯣ ꯃꯥꯁꯇꯔꯕꯦꯁꯟ ꯇꯧꯈꯤꯗꯣ꯫ ꯑꯗꯨꯁꯨ ꯌꯥꯝ ꯊꯤꯅ ꯅꯨꯡꯉꯥꯏ, ꯈꯤꯇꯪꯗ ꯅꯠꯇꯦ, ꯌꯥꯝ ꯊꯤꯅ ꯅꯨꯡꯉꯥꯏ ꯇꯁꯦꯡꯅ꯫ ꯁꯤꯒꯤꯁꯦ ꯅꯨꯡꯉꯥꯏꯕꯁꯦ ꯑꯍꯣꯡꯕ ꯑꯃꯗꯤ ꯂꯥꯛꯈꯤꯑꯕ, ꯁꯤꯒꯤ ꯅꯨꯡꯉꯥꯏꯕ ꯈꯨꯐꯪꯁꯦ꯫ ꯑꯍꯥꯟꯕ ꯃꯇꯝꯗꯗꯤꯀꯣ ꯑꯩꯁꯦ ꯚꯤꯗꯤꯑꯣ ꯃꯇꯦꯛ ꯑꯃꯈꯛꯇ ꯑꯩꯁꯦ ꯅꯨꯡꯉꯥꯏꯍꯜꯂꯝꯃꯦꯕ꯫ ꯏꯚꯟ ꯐꯣꯇꯣꯗ ꯌꯦꯡꯉꯒꯐꯥꯎ ꯑꯩ ꯇꯁꯦꯡꯅ ꯃꯥꯁꯇꯔꯕꯦꯁꯟ ꯇꯧꯔꯒ ꯏꯖꯥꯀꯨꯂꯦꯠ ꯇꯧꯕ ꯌꯥꯎꯈ꯭ꯔꯦꯕ꯫ ꯁꯤꯒꯤ ꯄꯣꯠꯁꯦ ꯀꯔꯤ ꯑꯍꯣꯡꯕ ꯂꯥꯛꯀꯦ ꯍꯥꯏꯕ ꯃꯇꯝꯗ, ꯑꯍꯥꯟꯕꯗ ꯑꯩꯁꯦ ꯃꯆꯥ ꯑꯃꯈꯛ, ꯁꯦꯀꯦꯟ, 30 ꯁꯦꯀꯦꯟ ꯍꯥꯏꯖꯤꯜꯂꯁꯤꯀꯣ, ꯃꯆꯥ ꯑꯃ ꯍꯥꯏꯕꯁꯦ ꯒ꯭ꯌꯥꯟ ꯇꯥꯅꯕ, 30 ꯁꯦꯀꯦꯟꯒꯤ ꯚꯤꯗꯤꯑꯣ ꯑꯃꯈꯛꯇꯅ ꯑꯩꯁꯦ ꯑꯩꯒꯤ ꯏꯈꯧ ꯂꯥꯡꯕ ꯑꯩꯁꯦ ꯁꯦꯇꯤꯁꯐꯥꯏ ꯇꯧꯔꯝꯕꯅꯦꯕ꯫ ꯁꯤꯒꯤꯁꯦ ꯁꯨꯝ ꯁꯨꯝ ꯇꯧꯁꯜꯂꯛꯄꯗꯒꯤ ꯑꯩꯁꯦ ꯃꯤꯅꯤꯠ 1, ꯃꯤꯅꯤꯠ 1ꯗꯒꯤꯗꯤ ꯃꯤꯅꯤꯠ 2, ꯃꯤꯅꯤꯠ 2ꯗꯒꯤꯗꯤ ꯀꯔꯤ ꯂꯥꯛꯑꯦ ꯈꯪꯕ꯭ꯔꯥ? ꯃꯈꯜ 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 ꯁꯨꯝ ꯂꯥꯛꯑꯦꯕ꯫ ꯑꯍꯥꯟꯕꯗ ꯃꯆꯥ ꯑꯃꯈꯛꯇꯅ ꯑꯩ ꯁꯦꯇꯤꯁꯐꯥꯏ ꯇꯧꯔꯝꯕꯗꯣ ꯍꯧꯖꯤꯛ ꯌꯥꯁꯜꯂꯛꯇ꯭ꯔꯦꯕ꯫ ꯁꯨꯝ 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 ꯂꯥꯛꯄꯗꯒꯤꯗꯤꯅꯦ, ꯀꯃꯥꯏꯅ ꯂꯥꯛꯀꯦ ꯍꯥꯏꯕ ꯃꯇꯝꯗ, ꯑꯩꯁꯦ ꯂꯦꯚꯦꯜ ꯑꯞ ꯑꯗꯨꯝ ꯀꯥꯔꯛꯑꯦꯕ, ꯑꯦꯛꯁꯇ꯭ꯔꯤꯝ ꯂꯦꯚꯦꯜ ꯑꯃꯗ ꯑꯗꯨꯝ ꯂꯥꯛꯑꯦꯕ꯫ ꯂꯦꯚꯦꯜ ꯑꯞ ꯍꯥꯏꯁꯦ ꯀꯔꯤꯗ ꯂꯦꯚꯦꯜ ꯑꯞ ꯇꯧꯔꯤꯅꯣ ꯈꯪꯕ꯭ꯔꯥ? ꯆꯥꯎꯈꯠꯇꯕꯗ꯫ ꯆꯥꯎꯈꯠꯇꯕ ꯚꯤꯗꯤꯑꯣꯗ ꯂꯦꯚꯦꯜ ꯑꯞ ꯇꯧꯔꯤꯅꯦꯕ꯫ ꯑꯍꯥꯟꯕꯗ ꯃꯇꯦꯛ ꯑꯃꯈꯛꯇꯪ ꯆꯥꯎꯈꯠꯇꯕ, ꯃꯇꯦꯛ ꯑꯃꯈꯛꯇꯪ ꯌꯥꯔꯝꯕꯗꯣ ꯌꯥꯁꯜꯂꯛꯇ꯭ꯔꯦꯕ꯫ ꯂꯦꯚꯦꯜ ꯑꯞ, ꯑꯗꯨꯝ ꯑꯦꯛꯁꯇ꯭ꯔꯤꯝ ꯂꯦꯚꯦꯜ ꯑꯃꯗ ꯑꯍꯦꯟꯕ ꯁꯨꯝ ꯄꯥꯝꯃꯛꯄ, ꯑꯍꯦꯟꯕ ꯁꯨꯝ ꯄꯥꯝꯃꯛꯄ, ꯁꯤꯒꯤ ꯍꯩꯅꯕꯤ ꯑꯃ ꯂꯥꯛꯑꯦꯕꯀꯣ꯫ ꯍꯥꯏꯗꯤ ꯑꯩꯒꯤ ꯁꯦꯇꯤꯁꯐꯥꯏ ꯇꯧꯅꯕ, ꯑꯩꯒꯤ ꯃꯥꯁꯇꯔꯕꯦꯁꯟ ꯇꯧꯕꯁꯦ ꯅꯨꯡꯉꯥꯏꯍꯟꯒꯦ ꯍꯥꯏꯔꯒꯗꯤꯅꯦꯀꯣ, ꯑꯩꯒꯤ ꯑꯍꯦꯟꯕ ꯑꯃ ꯑꯗꯨꯝ ꯌꯥꯔꯛꯑꯦꯕ꯫ ꯑꯍꯥꯟꯕꯗ ꯚꯤꯗꯤꯑꯣ ꯃꯇꯦꯛ ꯑꯃꯈꯛꯇꯪ ꯇꯧꯔꯝꯕꯗꯣ ꯑꯗꯨꯅ ꯌꯥꯔꯛꯇ꯭ꯔꯦꯕ꯫ ꯑꯍꯦꯟꯕ ꯑꯃ, ꯚꯤꯗꯤꯑꯣꯁꯦ ꯑꯁꯥꯡꯕ, ꯅꯨꯡꯉꯥꯏꯕ, ꯀꯝꯄꯤꯂꯦꯁꯟ, ꯑꯗꯨ ꯑꯗꯥ ꯃꯈꯜ ꯃꯈꯜ ꯃꯈꯜꯁꯦ, ꯁꯤ ꯅꯠꯇ꯭ꯔꯒꯗꯤ ꯑꯩꯒꯤ ꯈꯧꯂꯥꯡꯕꯁꯦ ꯀꯣꯛꯑꯣ ꯌꯥꯔꯛꯇ꯭ꯔꯦꯕ꯫ ꯁꯤꯒꯤꯁꯦ ꯏꯆꯤꯟ ꯏꯅꯥꯎꯁꯤꯡꯒꯤ ꯃꯔꯛꯇꯁꯨ ꯇꯧꯕ ꯌꯥꯎꯕꯤꯕ꯭ꯔꯥ? ꯑꯩ ꯌꯥꯎꯔꯝꯗꯣꯏꯗꯤ ꯃꯥꯜꯂꯤꯀꯣ꯫ ꯀꯩꯒꯤꯅꯣ ꯍꯥꯏꯕ ꯃꯇꯝꯗ ꯁꯤꯒꯤꯁꯦ ꯑꯩꯈꯣꯏꯒꯤ ꯅꯤꯁꯥꯒꯤ ꯇꯥꯏꯞꯅꯦꯕ, ꯗ꯭ꯔꯒꯀꯤ ꯇꯥꯏꯞꯅꯦꯕꯀꯣ꯫ ꯍꯥꯏꯗꯤ ꯅꯤꯁꯥꯗ ꯌꯨ ꯍꯥꯏꯔꯤꯁꯤꯅꯦ꯫ ꯌꯨꯁꯦ ꯑꯩꯈꯣꯏꯅ ꯑꯍꯥꯟꯕ ꯊꯛꯄ ꯃꯇꯝꯗ, ꯑꯩ ꯍꯥꯏꯔꯛꯀꯦꯕꯀꯣ ꯍꯥꯏꯐꯦꯠ꯫ ꯌꯨꯁꯦ ꯊꯛꯄ ꯃꯇꯝꯗꯗꯤ, ꯑꯍꯥꯟꯕ ꯊꯛꯄ ꯃꯇꯝꯗꯗꯤꯀꯣ, ꯄꯨꯟꯁꯤ ꯑꯍꯥꯟꯕ ꯍꯦꯛ ꯊꯛꯄ ꯃꯇꯝꯁꯤꯗꯗꯤ ꯈꯤꯇꯪ ꯑꯃꯈꯛ, ꯒ꯭ꯂꯥꯁ ꯑꯃꯈꯛꯀ ꯊꯛꯑꯒ, "ꯑꯁ, ꯍꯦꯛ ꯄꯥꯜꯂꯦꯍꯦ ꯈꯣꯠꯂꯦꯍꯦ" ꯀꯥꯏꯅꯒ, "ꯅꯨꯡꯉꯥꯏꯔꯦꯍꯦ, ꯅꯤꯁꯥ ꯄꯥꯜꯂꯦ ꯈꯣꯠꯂꯦ" ꯀꯥꯏꯅ ꯍꯥꯏꯅꯔꯝꯗꯣꯏ ꯃꯥꯜꯂꯤꯀꯣ꯫ ꯑꯗꯨꯕꯨ ꯁꯨꯝ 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 ꯅꯪꯅ ꯊꯛꯂꯛꯄ ꯃꯇꯝꯗꯒꯤꯗꯤ ꯅꯪ ꯗꯣꯁ ꯍꯦꯟꯒꯠꯂꯛꯇꯕ ꯌꯥꯔꯔꯣꯏꯕ꯫ ꯅꯪ ꯍꯥꯟꯅ ꯒ꯭ꯂꯥꯁ ꯑꯃꯅ ꯄꯥꯜꯂꯝꯕꯗꯣ ꯍꯧꯖꯤꯛꯇꯤ ꯒ꯭ꯂꯥꯁ ꯃꯉꯥ ꯄꯥꯏꯗ꯭ꯔꯗꯤ ꯅꯪ ꯅꯤꯁꯥ ꯄꯥꯜꯂꯛꯇꯕ ꯌꯥꯏꯕ, ꯌꯨ ꯊꯛꯄꯒꯤ ꯃꯍꯥꯎꯗꯣ ꯐꯪꯉꯛꯇꯕ ꯌꯥꯏꯕ꯫ ꯁꯤꯒꯤꯁꯦ ꯑꯩꯉꯣꯟꯗ ꯊꯣꯛꯄꯤꯅꯦꯕ ꯃꯥꯁꯇꯔꯕꯦꯁꯟꯒꯤ, ꯄꯣꯔꯟ ꯑꯦꯗꯤꯛꯁꯟꯒꯤꯁꯤꯗ꯫ ꯑꯍꯥꯟꯕ ꯃꯇꯝꯗ ꯑꯩ ꯃꯇꯦꯛ ꯑꯃꯈꯛꯇꯅ ꯌꯥꯔꯝꯃꯦ ꯍꯥꯏꯕꯗꯣ, ꯒ꯭ꯂꯥꯁ ꯑꯃꯈꯛꯇꯅ ꯌꯥꯔꯝꯃꯦ ꯍꯥꯏꯔꯤꯅꯦꯕ, ꯍꯥꯏꯔꯤꯁꯤꯀꯣ, ꯂꯧꯁꯤꯟꯕ ꯉꯝꯅꯕ꯫ ꯍꯧꯖꯤꯛ ꯌꯥꯔꯛꯇ꯭ꯔꯦ, ꯒ꯭ꯂꯥꯁ ꯃꯉꯥ ꯆꯪꯉꯛꯑꯦꯕ꯫ ꯚꯤꯗꯤꯑꯣꯗꯣ ꯌꯥꯝ ꯊꯤꯅ ꯑꯦꯛꯁꯇ꯭ꯔꯤꯝ ꯑꯣꯏꯕ ꯂꯦꯚꯦꯜ ꯑꯃ ꯌꯧꯁꯜꯂꯛꯇꯕ ꯌꯥꯗ꯭ꯔꯦꯕ꯫ ꯁꯤꯒꯤꯁꯦ ꯍꯦꯛ ꯌꯧꯗ꯭ꯔꯤꯈꯩ ꯑꯩ ꯁꯦꯇꯤꯁꯐꯥꯏꯗꯣ ꯐꯪꯉꯛꯇ꯭ꯔꯦꯕ꯫ ꯁꯤꯒꯤꯁꯤꯅ ꯑꯩꯁꯦꯀꯣ, ꯃꯇꯝꯁꯨ ꯑꯔꯣꯏꯕꯤꯗ ꯁꯥꯡꯅ ꯍꯦꯟꯅ ꯃꯥꯡꯍꯜꯂꯛꯑꯦꯀꯣ꯫ ꯍꯥꯟꯅ ꯃꯥꯡꯍꯜꯂꯝꯕ ꯆꯥꯡꯗꯨꯗꯒꯤ ꯃꯇꯝꯁꯨ ꯑꯔꯣꯏꯕꯤꯗ ꯁꯥꯡꯅ ꯃꯥꯡꯍꯜꯂꯦ꯫ ꯑꯗꯨꯒ ꯏꯁꯥꯗ ꯑꯍꯦꯟꯕ, ꯑꯍꯦꯟꯕ, ꯑꯍꯦꯟꯕ ꯑꯃ ꯑꯗꯨꯝ ꯄꯥꯝꯃꯒ ꯂꯩꯔꯦꯕ꯫ ꯁꯤꯅꯦꯕ, ꯁꯤꯒꯤ ꯑꯦꯗꯤꯛꯁꯟꯁꯤꯅꯦꯕ ꯑꯩꯉꯣꯟꯗ ꯑꯣꯏꯔꯤꯕꯁꯦ꯫ ꯑꯗ ꯁꯤꯒꯤ ꯑꯦꯗꯤꯛꯁꯟꯁꯦꯀꯣ, ꯀꯃꯥꯏꯅ ꯑꯣꯏꯔꯛꯈꯤꯕꯅꯣ, ꯑꯗꯨꯒ ꯑꯩꯅ ꯉꯁꯥꯏ ꯍꯥꯏꯈꯤꯕꯗꯣ ꯍꯥꯏꯔꯛꯀꯦꯅ, ꯀꯃꯥꯏꯅ ꯑꯣꯏꯔꯛꯈꯤꯕꯅꯣ, ꯑꯗꯨꯒ ꯀꯔꯤ ꯁꯤꯒꯤ ꯑꯦꯗꯤꯛꯁꯟꯁꯤꯅ ꯑꯩꯈꯣꯏꯗ ꯀꯌꯥꯝ ꯁꯣꯛꯍꯟꯒꯦ ꯍꯥꯏꯕꯗꯣ ꯑꯗꯨ ꯑꯃꯨꯛ ꯍꯥꯏꯖꯔꯛꯀꯦꯕ꯫ ꯈ꯭ꯋꯥꯏ ꯐꯥꯔꯁꯇ, ꯈ꯭ꯋꯥꯏ ꯃꯔꯨ ꯑꯣꯏꯅꯀꯣ, ꯁꯤꯒꯤ ꯑꯦꯗꯤꯛꯁꯟꯁꯦ, ꯁꯤꯒꯤꯁꯤꯅꯀꯣ, ꯑꯩꯈꯣꯏꯒꯅꯦ ꯅꯨꯄꯤꯒ ꯐꯖꯅ ꯔꯤꯂꯦꯁꯟꯁꯤꯞ ꯑꯃ ꯂꯩꯕꯅꯦ ꯉꯝꯍꯜꯂꯛꯇ꯭ꯔꯦꯕ꯫ ꯀꯩꯒꯤꯅꯣ ꯑꯩ ꯍꯥꯏꯔꯛꯀꯦꯀꯣ꯫ ꯏꯁꯦꯡ ꯁꯦꯡꯅ ꯅꯨꯄꯥ ꯑꯩꯈꯣꯏꯁꯦ ꯅꯨꯄꯤ ꯑꯣꯏꯕꯤꯁꯤꯡꯕꯨ ꯄꯥꯝꯕ ꯄꯣꯛꯄ, ꯑꯗꯒꯤꯗꯤ ꯑꯩꯈꯣꯏꯒꯤ ꯁꯦꯛꯆꯨꯋꯦꯜ ꯗꯤꯖꯥꯌꯔ ꯍꯥꯏꯕꯁꯦ, ꯁꯤꯒꯤꯁꯦ ꯑꯗꯨꯝ ꯐꯥꯎꯔꯒ ꯂꯩꯒꯅꯤꯕ꯫ ꯁꯤꯒꯤꯁꯦ ꯑꯩꯈꯣꯏꯅ ꯅꯝꯁꯤꯜꯂꯒ ꯊꯝꯕ ꯁꯨꯡꯌꯥ ꯌꯥꯔꯣꯏꯕ, ꯁꯨꯡꯌꯥ ꯌꯥꯔꯣꯏꯀꯣ꯫ ꯇꯁꯦꯡꯅ ꯍꯥꯏꯔꯕꯗ ꯁꯤꯒꯤ ꯅꯝꯁꯤꯜꯂꯒ ꯊꯝꯕ ꯌꯥꯔꯣꯏ ꯍꯥꯏꯔꯤꯕ ꯗꯤꯖꯥꯌꯔꯁꯦ, ꯁꯤꯒꯤꯁꯦ ꯐꯪꯅꯕ ꯍꯣꯠꯅꯕꯗ ꯑꯩꯈꯣꯏꯅ ꯂꯧꯒꯗꯕ ꯊꯧꯗꯥꯡ ꯃꯌꯥꯝ ꯑꯃꯗꯤ ꯂꯩꯔꯤꯑꯕ꯫ ꯏꯔꯥꯏ ꯂꯥꯏꯅ ꯐꯪꯕ ꯌꯥꯕ ꯄꯣꯠ ꯅꯠꯇꯦꯕ ꯁꯤꯒꯤꯁꯦ꯫ ꯏꯔꯥꯏ ꯂꯥꯏꯅ ꯐꯪꯕ ꯌꯥꯕ ꯄꯣꯠ ꯅꯠꯇꯦ ꯍꯥꯏꯕꯁꯦ ꯀꯃꯥꯏꯅ ꯇꯧꯒꯦ ꯍꯥꯏꯕ ꯃꯇꯝꯁꯤꯗꯅꯦ, ꯑꯩꯈꯣꯏꯗꯅꯦ ꯂꯧꯒꯗꯕ ꯊꯧꯗꯥꯡ ꯃꯌꯥꯝꯗꯣ ꯂꯧꯗꯕꯤꯗꯅꯦ ꯏꯔꯥꯏ ꯂꯥꯏꯅ ꯐꯪꯕ ꯑꯃꯨꯛ ꯌꯥꯈꯠꯂꯛꯄꯤꯅꯦꯕ꯫ ꯀꯔꯤꯅ ꯌꯥꯍꯟꯒꯦ ꯍꯥꯏꯕ ꯃꯇꯝꯗ, ꯖꯨꯠ ꯆꯥꯗꯕ ꯚꯤꯗꯤꯑꯣ, ꯄꯣꯔꯟꯁꯦ, ꯁꯤꯒꯤ ꯃꯇꯦꯡꯅ ꯌꯥꯍꯜꯂꯦꯕ꯫ ꯌꯦꯡꯉꯨꯅꯦ, ꯅꯪ ꯊꯥꯖꯗ꯭ꯔꯒ꯫ ꯅꯪ ꯌꯦꯡꯉꯣꯕ, ꯅꯪꯒꯤ ꯀ꯭ꯔꯣꯝꯗ ꯑꯣꯏꯔꯣ ꯀꯩ ꯑꯣꯏꯔꯣ, ꯅꯪꯅ ꯁꯔꯆ ꯇꯧꯕ ꯃꯇꯝꯗ ꯅꯪꯅ ꯌꯦꯡꯅꯤꯡꯕ ꯁ꯭ꯇꯥꯏꯜ, ꯅꯪꯅ ꯅꯨꯄꯤ ꯃꯈꯜ ꯃꯈꯜ, ꯅꯪꯅ ꯄꯥꯝꯖꯕ ꯁ꯭ꯇꯥꯏꯜ ꯑꯃ ꯍꯦꯛꯇꯅꯦ, ꯏꯔꯥꯏ ꯂꯥꯏꯅ ꯁꯔꯆ ꯇꯧꯕ ꯃꯇꯝꯗ ꯊꯣꯛꯂꯛꯀꯅꯦꯕ꯫ ꯅꯪꯅ ꯏꯁꯦꯡ ꯁꯦꯡꯅꯅꯦ, ꯅꯪꯅ ꯔꯦꯗ ꯍꯦꯗ ꯊꯥꯒꯦꯔꯥ, ꯅꯪꯅ ꯕ꯭ꯂꯣꯟ ꯊꯥꯒꯦꯔꯥ, ꯅꯪꯅ ꯍꯥꯔꯗ ꯀꯣꯔ ꯊꯥꯒꯦꯔꯥ, ꯅꯪꯅ ꯍꯦꯛ ꯊꯥꯔꯤꯕ ꯈꯨꯗꯤꯡꯃꯛꯇꯣ ꯑꯗꯨꯒꯤ ꯔꯤꯖꯜ ꯊꯣꯛꯂꯛꯀꯅꯦꯕ꯫ ꯅꯪꯉꯣꯟꯗ ꯅꯪꯒꯤ ꯁꯦꯇꯤꯁꯐꯥꯏ ꯇꯧꯍꯟꯒꯅꯦꯕ꯫ ꯅꯪꯒꯤ ꯏꯈꯧ ꯂꯥꯡꯕ, ꯅꯪꯒꯤ ꯗꯦꯖꯥꯌꯔꯗꯣ ꯑꯗꯨꯝ ꯏꯔꯥꯏ ꯂꯥꯏꯅ ꯐꯣꯟꯒꯤ ꯁ꯭ꯀ꯭ꯔꯤꯟꯒꯤ ꯊ꯭ꯔꯨꯗꯒꯤ ꯏꯔꯥꯏ ꯂꯥꯏꯅ ꯐꯪꯕ ꯉꯝꯍꯟꯒꯅꯦꯕ꯫ ꯁꯤꯒꯤ ꯏꯔꯥꯏ ꯂꯥꯏꯅ ꯐꯪꯕꯁꯦ, ꯁꯤꯒꯤꯁꯤꯅ ꯑꯩꯈꯣꯏꯒꯤ ꯃꯥꯏꯟꯁꯦꯠꯁꯦ ꯌꯥꯝ ꯆꯦꯟꯖ ꯇꯧꯍꯜꯂꯦꯕ, ꯑꯩꯈꯣꯏꯒꯤ ꯋꯥꯈꯜꯂꯣꯟꯁꯦ ꯌꯥꯝ ꯆꯦꯟꯖ ꯇꯧꯍꯜꯂꯦꯕ꯫ ꯃꯔꯨꯑꯣꯏꯅ ꯅꯨꯄꯤ ꯗꯔꯀꯥꯔ ꯇꯥꯗ꯭ꯔꯦ ꯍꯥꯏꯕꯁꯦ ꯁꯤꯃ ꯈꯟꯍꯜꯂꯛꯑꯦꯕ꯫ ꯀꯃꯥꯏꯅ ꯅꯨꯄꯤ ꯗꯔꯀꯥꯔ ꯇꯥꯗ꯭ꯔꯦꯅ ꯈꯜꯂꯛꯏꯅꯣ ꯍꯥꯏꯕꯗꯣ ꯑꯩ ꯍꯥꯏꯖꯔꯛꯀꯦꯕꯀꯣ꯫ ꯅꯪ ꯑꯩꯗ, ꯑꯩꯈꯣꯏꯕꯥꯅꯤꯗ ꯑꯦꯛꯖꯥꯝꯄꯜ ꯑꯣꯏꯅ ꯄꯤꯁꯜꯂꯁꯦꯕꯀꯣ, ꯌꯦꯡꯕꯤꯔꯤꯕ ꯅꯪꯒ ꯑꯩꯒꯗꯀꯣ꯫ ꯑꯩꯈꯣꯏꯅꯀꯣ, ꯑꯩꯈꯣꯏꯒꯤ ꯐꯣꯟꯒꯤ ꯁ꯭ꯀ꯭ꯔꯤꯟꯁꯤꯗꯒꯤ ꯑꯩꯈꯣꯏꯅ ꯍꯦꯛꯇ ꯄꯥꯝꯖꯕ ꯅꯨꯄꯤ ꯑꯃꯁꯦꯀꯣ, ꯏꯔꯥꯏ ꯂꯥꯏꯅ ꯊꯣꯛꯍꯟꯕ ꯌꯥꯔꯕꯅꯤꯅꯅꯦꯀꯣ, ꯑꯩꯈꯣꯏꯁꯦ, ꯑꯩꯈꯣꯏ ꯏꯁꯥꯁꯤꯗ, "ꯑꯁ, ꯑꯩꯈꯣꯏꯁꯦ ꯅꯨꯄꯤ ꯋꯥꯠꯇꯕ ꯃꯤꯅꯦ" ꯍꯥꯏꯕꯁꯦ, ꯁꯤꯒꯤ ꯋꯥꯈꯜꯂꯣꯟ ꯑꯃ ꯈꯟꯍꯜꯂꯛꯑꯦꯕ꯫ ꯍꯥꯏꯗꯤ ꯌꯥꯝ ꯊꯤꯅ ꯂꯥꯏꯅ ꯐꯪꯉꯕꯅꯤꯅ꯫ ꯑꯗꯨꯒ ꯔꯤꯌꯦꯜ ꯂꯥꯏꯐꯇꯗꯤ ꯑꯩꯈꯣꯏꯅ ꯅꯨꯄꯤ ꯑꯃ ꯐꯪꯒꯦ ꯍꯥꯏꯔꯒꯗꯤ ꯂꯨꯏꯀꯣ, ꯌꯥꯝ ꯊꯤꯅ ꯄ꯭ꯔꯣꯁꯦꯁ ꯆꯪꯕ ꯄꯣꯠꯅꯤꯀꯣ꯫ ꯅꯪꯅ ꯔꯤꯌꯦꯜ ꯂꯥꯏꯐꯇ ꯅꯨꯄꯤ ꯑꯃ ꯁꯦꯛꯁꯨꯑꯦꯜ ꯏꯟꯇꯔꯀꯣꯔꯁ ꯂꯩꯒꯦ ꯍꯥꯏꯒꯦꯔꯥ, ꯅꯪꯒꯤ ꯁꯦꯛꯁꯨꯑꯦꯜ ꯗꯦꯖꯥꯌꯔꯁꯦ ꯁꯦꯇꯤꯁꯐꯥꯏ ꯇꯧꯒꯦ ꯍꯥꯏꯔꯒꯗꯤ ꯅꯪꯅ ꯄ꯭ꯔꯣꯁꯦꯁꯁꯦ ꯑꯔꯣꯏꯕꯤ ꯊꯥꯛꯇꯅꯦꯕ ꯆꯪꯗꯣꯏꯁꯦ꯫ ꯋꯥꯔꯤ ꯁꯥꯟꯅꯕ ꯑꯃ ꯆꯪꯉꯦ, ꯅꯨꯡꯁꯤꯅꯕ ꯑꯃ ꯆꯪꯉꯦ, ꯅꯣꯏꯕꯥꯅꯤ ꯒ꯭ꯌꯥꯟ ꯌꯥꯅꯕ ꯑꯃ ꯆꯪꯉꯦ, ꯂꯨꯍꯣꯡꯕ ꯑꯃ ꯆꯪꯉꯦ, ꯌꯥꯝ ꯊꯤꯅ ꯆꯪꯈ꯭ꯔꯦꯀꯣ꯫ ꯁꯤꯒꯤ ꯄꯣꯠꯁꯦ, ꯁꯤ ꯃꯌꯥꯝꯁꯦ ꯄꯨꯂꯞ ꯀꯩꯅꯣꯗ ꯁꯣꯔꯠꯀꯠꯇ ꯌꯥꯔꯦꯕ ꯍꯧꯖꯤꯛ꯫ ꯅꯪꯅ ꯐꯣꯟꯒꯤ ꯁ꯭ꯀ꯭ꯔꯤꯟꯗꯒꯤ, ꯑꯩꯅ ꯍꯧꯖꯤꯛ ꯚꯤꯗꯤꯑꯣ ꯅꯝꯃꯤꯁꯦ, ꯁꯤꯒꯤ ꯐꯣꯟꯁꯤꯗ ꯇꯛ ꯂꯥꯎꯅ ꯂꯧꯊꯣꯛꯑꯦꯗꯅꯀꯣ, ꯑꯗꯨꯒ ꯀ꯭ꯔꯣꯝꯗ ꯑꯩꯅ ꯗꯛ ꯂꯥꯎꯅ, ꯅꯪ ꯖꯦꯝꯁꯇ ꯆꯪꯉ ꯌꯥꯔꯦ ꯍꯥꯏꯗꯅ ꯀꯥꯟꯅꯔꯣꯏ, ꯗꯛ ꯂꯥꯎꯅ ꯆꯪꯉꯒ ꯅꯪ ꯑꯗꯨꯝ ꯌꯥꯔꯅꯦꯕ꯫ ꯑꯗꯨꯅ ꯌꯥꯝ ꯊꯤꯅ ꯂꯥꯏꯅ ꯁꯨꯃꯥꯏꯅ ꯐꯪꯕ ꯌꯥꯔꯛꯄꯁꯦ, ꯁꯤꯒꯤꯁꯤꯅ ꯑꯩꯈꯣꯏ ꯋꯥꯈꯜꯗ ꯈꯜꯍꯜꯂꯦꯕ, "ꯑꯦ, ꯑꯁꯦꯡꯕ ꯅꯨꯄꯤꯈꯩꯁꯤꯗꯤ ꯗꯔꯀꯥꯔ ꯇꯥꯗꯦ, ꯔꯤꯌꯦꯜ ꯂꯥꯏꯐꯀꯤ ꯅꯨꯄꯤꯈꯩꯁꯤꯗꯤ ꯗꯔꯀꯥꯔ ꯇꯥꯗꯦ, ꯃꯣꯏ ꯐꯪꯅꯕꯗ ꯌꯥꯝ ꯊꯤꯅ ꯋꯥꯗꯣꯏ ꯁꯔꯨꯛꯄꯨꯗꯤ ꯑꯩꯈꯣꯏꯗꯤ ꯑꯩꯈꯣꯏꯒꯤ ꯑꯄꯥꯝꯕ ꯑꯃꯗꯤ ꯂꯩꯔꯤꯅꯤꯀꯣ, ꯁꯤꯒꯤ ꯑꯄꯥꯝꯕꯁꯦ ꯃꯣꯏꯗ ꯐꯪꯍꯟꯗꯣꯏ ꯁꯔꯨꯛꯄꯨꯗꯤ ꯌꯥꯝ ꯊꯤꯅ ꯁꯥꯡꯗꯣꯛꯈ꯭ꯔꯅꯤ꯫ ꯑꯗꯨꯒꯤ ꯁꯔꯨꯛ ꯑꯩꯈꯣꯏꯒꯤ ꯔꯤꯌꯦꯜ ꯂꯥꯏꯐꯁꯤꯗ ꯑꯣꯏꯅ, ꯀꯩꯅꯣꯁꯤꯗ, ꯔꯤꯌꯦꯜ ꯂꯥꯏꯐꯁꯦ ꯁꯣꯏꯔꯦ, ꯑꯩꯈꯣꯏꯒꯤ ꯀꯩꯅꯣꯁꯤꯗ, ꯃꯤꯇ꯭ꯔꯪꯒꯤ ꯇꯥꯏꯕꯪ ꯍꯥꯏꯇꯥꯔꯦ, ꯁꯤꯁꯨ ꯇꯁꯦꯡꯅ ꯚꯔꯆꯨꯑꯦꯜ ꯋꯥꯔꯜꯁꯤꯡꯁꯦ ꯒꯦꯝꯒ ꯍꯥꯏꯐꯦꯠ ꯃꯥꯟꯅꯔꯤꯅꯦ ꯁꯤꯁꯨ꯫ ꯑꯩꯈꯣꯏꯒꯤ ꯐꯣꯟꯒꯤ ꯁ꯭ꯀ꯭ꯔꯤꯟꯁꯤꯗꯒꯤ ꯏꯔꯥꯏ ꯂꯥꯏꯅ ꯑꯩꯈꯣꯏꯒꯤ ꯑꯄꯥꯝꯕ ꯈꯨꯗꯤꯡꯃꯛ ꯐꯪꯕ ꯌꯥꯗꯣꯏꯅꯤ꯫ ꯑꯗꯨꯅ ꯔꯤꯌꯦꯜ ꯂꯥꯏꯐꯀꯤ ꯅꯨꯄꯤꯈꯩꯁꯦ ꯗꯔꯀꯥꯔ ꯇꯥꯗꯦꯅ ꯈꯟꯍꯜꯂꯛꯑꯦꯕ꯫ ꯁꯤꯒꯤꯁꯤꯅꯀꯣ ꯑꯩꯈꯣꯏꯁꯦ ꯇꯁꯦꯡꯅ ꯅꯨꯄꯤ ꯑꯣꯏꯕꯤꯁꯤꯡꯗ ꯑꯩꯈꯣꯏꯁꯦ ꯍꯥꯏꯗꯤ ꯑꯔꯥꯟꯕ ꯃꯤꯠꯌꯦꯡ ꯑꯃꯁꯨ ꯌꯦꯡꯕ ꯍꯧꯔꯦꯕ꯫ ꯑꯔꯥꯟꯕ ꯃꯤꯠꯌꯦꯡ ꯍꯥꯏꯕꯁꯦ, ꯄꯣꯔꯟ ꯌꯦꯡꯕꯅ ꯅꯨꯄꯤꯈꯩꯁꯦ ꯁꯦꯛꯆꯨꯑꯦꯂꯥꯏꯁꯁꯨ ꯇꯧꯔꯛꯇ꯭ꯔꯥ? ꯇꯧꯔꯛꯄ ꯈꯛꯇꯪ ꯅꯠꯇꯦꯕ, ꯃꯣꯏꯁꯦ ꯑꯃꯔꯣꯝꯗꯁꯨ ꯗꯔꯀꯥꯔ ꯇꯥꯗꯦ ꯍꯥꯏꯕ ꯑꯃꯨꯛ ꯈꯟꯍꯜꯂꯛꯑꯦꯕ꯫ ꯁꯤꯒꯤꯁꯦ ꯌꯥꯝ ꯊꯤꯅ ꯁꯣꯏꯍꯜꯂꯛꯄꯅꯤꯀꯣ꯫ ꯑꯩꯈꯣꯏꯗ ꯋꯥꯈꯜꯂꯣꯟꯁꯦ ꯑꯗꯨꯝ, ꯑꯩꯈꯣꯏꯗ ꯌꯥꯝ ꯊꯤꯅ ꯐꯠꯇꯕ ꯋꯥꯈꯜꯂꯣꯟ ꯉꯥꯛꯇꯅꯦꯕ ꯄꯣꯔꯟꯅ ꯆꯦꯟꯍꯜꯂꯤꯁꯦꯀꯣ꯫ ꯑꯩꯒꯤ ꯑꯣꯏꯅ ꯑꯃ ꯍꯥꯏꯔꯛꯀꯦ꯫ ꯑꯩꯒꯤ ꯑꯣꯏꯅ ꯅꯨꯄꯤꯗ ꯏꯐꯦꯛ ꯇꯧꯕ ꯍꯥꯏꯔꯒꯗꯤꯀꯣ, ꯑꯩꯁꯦ ꯇꯁꯦꯡꯅ ꯍꯥꯏꯔꯕꯗ ꯑꯦꯛꯁꯇ꯭ꯔꯣꯕꯔꯠꯀ ꯍꯥꯏꯅꯕꯗꯨꯅꯦꯕꯀꯣ, ꯍꯥꯏꯗꯤ ꯃꯤ ꯑꯃꯒ ꯍꯦꯛꯇ ꯋꯥꯔꯤ ꯁꯥꯟꯅꯕ ꯈꯣꯠꯄꯗ ꯀꯩꯁꯨ ꯀꯣꯏꯕ ꯅꯠꯇꯦꯕ, ꯏꯀꯥꯏꯕ ꯈꯣꯠꯄꯁꯦ ꯀꯩꯁꯨ ꯍꯦꯟꯅ ꯂꯩꯇꯦꯕ ꯑꯩꯉꯣꯟꯗ ꯔꯤꯌꯦꯜ ꯂꯥꯏꯐꯇ꯫ ꯁꯤꯒꯤ ꯔꯤꯌꯦꯜ ꯂꯥꯏꯐꯇ ꯏꯀꯥꯏꯕ ꯈꯣꯠꯄ ꯂꯩꯇꯦ ꯍꯥꯏꯁꯦ, ꯅꯨꯄꯤꯒꯗꯤ ꯑꯩ ꯋꯥꯔꯤ ꯁꯥꯟꯅꯕ ꯉꯝꯗꯦꯕ꯫ ꯑꯩꯅ ꯍꯟꯗꯛꯀ ꯃꯦꯁꯦꯖ ꯊꯥꯅꯕ ꯈꯣꯠꯄ ꯀꯥꯏꯅ ꯍꯥꯏꯈꯤꯗ꯭ꯔꯥ? ꯔꯤꯌꯦꯜ ꯂꯥꯏꯐꯀꯤ ꯋꯥꯔꯤ ꯅꯠꯇꯦꯕ ꯑꯗꯨ꯫ ꯇꯁꯦꯡꯅ ꯐꯣꯟꯗ ꯃꯦꯁꯦꯖ ꯊꯥꯅꯕꯗꯤ ꯑꯩ ꯇꯁꯦꯡꯅ ꯈꯔ ꯈꯔ ꯍꯩꯔꯛꯄꯒꯤꯅꯤꯀꯣ ꯑꯩꯅ ꯅꯣꯏꯗ ꯁꯤꯌꯔ ꯄꯨꯊꯣꯔꯛꯏꯁꯦ꯫ ꯔꯤꯌꯦꯜ ꯂꯥꯏꯐꯇꯗꯤꯅꯦ ꯑꯩꯅꯦ ꯍꯥꯟꯅꯗꯒꯤꯁꯨ ꯍꯩꯔꯛꯇꯦ, ꯍꯧꯖꯤꯛꯁꯨ ꯃꯉꯥꯏꯔꯦꯀꯣ꯫ ꯅꯨꯄꯤ ꯑꯃꯗ ꯇꯛ ꯂꯥꯎ ꯆꯪꯁꯤꯜꯂꯒꯅꯦ, "ꯑꯦ, ꯏꯆꯜ ꯏꯆꯦ, ꯁꯤ ꯁꯤꯅ" ꯇꯛ ꯂꯥꯎꯅꯅꯦꯀꯣ, ꯂꯩꯁꯥꯕꯤꯗ ꯆꯪꯁꯤꯜꯂꯒ ꯍꯥꯏꯇꯥꯔꯦꯀꯣ, ꯋꯥꯍꯪ ꯍꯪꯕꯕꯨ ꯑꯩ ꯉꯝꯗꯦꯕ꯫ ꯌꯥꯝ ꯊꯤꯅ, ꯍꯥꯏꯗꯤ ꯃꯉꯣꯟꯗ ꯀꯣꯏꯒꯦ, ꯅꯝꯕꯔ ꯄꯤꯔꯛꯑꯣ ꯑꯗꯨ ꯍꯥꯏꯕꯐꯥꯎ ꯅꯠꯇꯦꯀꯣ꯫ ꯇꯁꯦꯡꯅ ꯍꯥꯏꯔꯕꯗ ꯀꯩꯅꯣ, ꯏꯆꯝ ꯆꯝꯅ "ꯄꯨꯡ ꯀꯌꯥ ꯇꯥꯔꯒꯦ?" ꯑꯗꯨ ꯑꯗꯥ ꯌꯥꯝ ꯊꯤꯅ ꯁꯤꯝꯄꯜ ꯑꯣꯏꯕ ꯋꯥꯍꯩꯐꯥꯎꯅꯦ, ꯋꯥꯔꯤ ꯁꯥꯟꯅꯕꯐꯥꯎ ꯑꯩ ꯉꯝꯗꯦꯕ꯫ ꯏꯁꯥꯁꯤꯗꯀꯣ ꯆꯪꯁꯤꯟꯕ ꯃꯇꯝꯗ ꯑꯩ ꯉꯝꯅꯕꯗꯤ ꯇꯁꯦꯡꯅ ꯍꯣꯠꯅꯩꯀꯣ ꯁꯤꯃꯗꯤ꯫ ꯑꯗꯣ ꯏꯁꯥꯁꯤꯗ ꯐꯨꯡꯒꯠꯂ ꯂꯩꯕꯩ ꯇꯥꯏꯞꯇ ꯑꯃ ꯇꯧꯔꯛꯑꯅꯤ꯫ ꯑꯩ ꯍꯧꯖꯤꯛꯐꯥꯎ ꯉꯝꯗ꯭ꯔꯤꯕ ꯅꯨꯄꯤ ꯑꯃꯒ ꯍꯦꯛꯇ ꯆꯪꯁꯤꯜꯂꯒ ꯋꯥꯔꯤ ꯁꯥꯟꯅꯕ꯫ ꯏꯆꯝ ꯆꯝꯅ ꯁꯤꯒꯤꯁꯦ ꯅꯨꯄꯥ ꯑꯃ ꯑꯣꯏꯌꯣꯕ, ꯑꯩ ꯆꯪꯁꯤꯜꯂꯒ ꯑꯗꯨꯝ ꯀꯅꯥꯒꯨꯝꯕ ꯖꯤꯕ ꯅꯨꯄꯥ ꯑꯃꯒꯤ ꯃꯦꯜꯕꯨ ꯑꯣꯏꯔꯕ ꯑꯩ ꯆꯪꯁꯤꯜꯂꯒꯅꯦ ꯋꯥꯔꯤ ꯑꯗꯨꯝ ꯅꯨꯡꯉꯥꯏꯅ ꯁꯥꯟꯅꯕ ꯉꯝꯒꯅꯦꯕ꯫ ꯑꯃ ꯍꯦꯛꯇ ꯂꯩꯅꯤꯡꯕ ꯂꯩꯔꯝꯖꯅꯨ, ꯃꯐꯝ ꯑꯃꯗ ꯍꯦꯛꯇ ꯂꯩꯔꯝꯖꯅꯨꯀꯣ, ꯉꯝꯅꯤꯕ꯫ ꯅꯨꯄꯤꯗꯗꯤ ꯁꯤ ꯉꯝꯗꯦꯕ꯫ ꯁꯤꯒꯤꯁꯦ, ꯁꯤ ꯉꯝꯃꯛꯇꯕꯒꯤ ꯐꯦꯛꯇꯔ ꯃꯌꯥꯝ ꯑꯇꯣꯞꯄꯁꯨ ꯂꯩ꯫ ꯍꯣꯏ, ꯁꯤ ꯑꯃꯈꯛꯇꯅ ꯑꯣꯏꯕꯗꯤ ꯅꯠꯇꯦ, ꯁꯤꯒꯤ ꯃꯌꯥꯝ ꯑꯃꯗꯤ ꯂꯩꯌꯦꯕꯀꯣ꯫ ꯈ꯭ꯋꯥꯏꯗꯒꯤ ꯆꯥꯎꯕ ꯃꯔꯝꯁꯦ, ꯑꯩꯅ ꯄꯣꯔꯟ ꯑꯦꯗꯤꯛꯁꯟ ꯑꯣꯏꯔꯨꯕ, ꯑꯩꯅ ꯌꯦꯡꯍꯩꯗꯕ ꯚꯤꯗꯤꯑꯣ ꯃꯌꯥꯝ ꯑꯃ ꯌꯦꯡꯉꯨꯔꯒ ꯑꯩꯒꯤ ꯃꯥꯏꯟꯁꯦꯠꯁꯦ ꯆꯦꯟꯖ ꯇꯧꯍꯟꯈꯤꯕꯗꯣ, ꯑꯗꯨꯗꯒꯤꯅꯦꯅ ꯈꯜꯂꯦꯕ꯫ ꯑꯗꯨꯗꯨꯅ ꯁꯨꯡꯁꯣꯏ ꯁꯣꯏꯗꯕꯤꯗ ꯑꯣꯏꯒꯅꯦꯕ꯫ ꯈꯟꯕ ꯅꯠꯇꯦ, ꯑꯩ ꯑꯣꯏꯒꯅꯦꯕ ꯁꯤꯒꯤꯁꯤꯅ꯫ ꯑꯩꯅ ꯌꯦꯡꯍꯩꯗꯕ ꯀꯌꯥꯗ ꯎꯔꯤꯕ ꯃꯣꯏꯒꯤ ꯃꯌꯥꯝ, ꯁ꯭ꯇꯥꯏꯜ ꯃꯌꯥꯝꯗꯣ ꯎꯔꯦ, ꯄ꯭ꯂꯁ ꯑꯗꯩꯗꯤ ꯃꯣꯏꯁꯦ ꯌꯥꯎꯗ꯭ꯔꯁꯨ ꯌꯥꯏ ꯍꯥꯏꯕꯗꯨ ꯋꯥꯈꯜ ꯑꯃꯗꯁꯨ ꯈꯟꯈ꯭ꯔꯦ꯫ ꯑꯗꯨꯗꯨꯅ ꯁꯤꯒꯤꯁꯦ ꯑꯩꯅ ꯃꯣꯏꯒ ꯍꯦꯛꯇ, ꯀꯩꯅꯣ, ꯑꯦꯁꯣꯁꯤꯌꯦꯠ ꯐꯥꯎ ꯇꯧꯅꯤꯡꯗꯕꯒꯤ ꯐꯤꯕꯝꯗ ꯂꯥꯛꯈ꯭ꯔꯤꯅꯦꯕ꯫ ꯄꯥꯝꯗꯤ ꯄꯥꯝꯖꯕ ꯍꯥꯏꯇꯥꯔꯦ꯫ ꯌꯦꯡꯉꯣꯕ, ꯑꯦꯁꯣꯁꯤꯌꯦꯠ ꯇꯧꯅꯤꯡꯗꯕ ꯍꯥꯏꯕꯗꯣ ꯑꯩ ꯈꯤꯇꯪ ꯃꯔꯨ ꯑꯣꯏꯅ ꯍꯥꯏꯖꯔꯛꯀꯦ꯫ ꯄꯥꯝꯗꯤ ꯄꯥꯝꯕꯀꯣ, ꯑꯗꯨꯃꯛꯄꯨ ꯃꯣꯏ ꯐꯪꯗꯣꯏꯁꯤꯗꯤ ꯌꯥꯝ ꯊꯤꯅ ꯂꯨꯅ ꯐꯪꯉꯦ, ꯃꯣꯏꯁꯤ ꯌꯥꯝ ꯊꯤꯅ ꯃꯃꯜ ꯂꯩꯕꯒꯤ ꯇꯥꯏꯞꯇ ꯀꯩꯅꯣ ꯇꯧꯒꯦ, ꯃꯣꯏ ꯗꯔꯀꯥꯔ ꯇꯥꯗꯦ, ꯑꯗꯨꯒꯤ ꯁꯔꯨꯛ ꯑꯩꯒꯤ ꯐꯣꯟꯁꯤꯗꯒꯤ ꯏꯔꯥꯏ ꯂꯥꯏꯅ ꯐꯪꯒꯦ ꯍꯥꯏꯅꯦꯕ꯫ ꯑꯩꯈꯣꯏꯒꯤ ꯁꯦꯛꯁꯨꯑꯦꯜ ꯗꯤꯖꯥꯌꯔꯁꯦ ꯌꯥꯝ ꯐꯪꯕꯗꯨꯁꯨ ꯌꯥꯝ ꯊꯤꯅ ꯂꯨꯕ, ꯃꯔꯨꯁꯨ ꯌꯥꯝ ꯊꯤꯅ ꯑꯣꯏꯕ, ꯑꯩꯈꯣꯏꯅꯁꯨ ꯌꯥꯝ ꯊꯤꯅ ꯄꯥꯝꯕ ꯄꯣꯠꯅꯦꯕ꯫ ꯁꯤꯒꯤ ꯄꯣꯠꯁꯦ ꯄꯣꯔꯟꯅꯅꯦ ꯀꯃꯥꯏꯅ ꯇꯧꯒꯦ ꯍꯥꯏꯕ ꯃꯇꯝꯗ, ꯐꯪꯕꯗ ꯌꯥꯝ ꯊꯤꯅ ꯂꯨꯕ ꯄꯣꯠꯁꯦ ꯑꯩꯈꯣꯏꯗ, "ꯑꯗꯨꯒꯤ ꯃꯊꯥ ꯁꯥꯔꯨꯔꯅꯨ ꯏꯕꯨꯡꯉꯣ, ꯑꯩ ꯇꯧꯕꯤꯔꯒꯦ, ꯁꯣꯝ ꯅꯥꯀꯟꯗ ꯂꯥꯛꯑꯣ" ꯍꯥꯏꯔꯒꯅꯦ, ꯏꯔꯥꯏ ꯂꯥꯏꯅ ꯐꯪꯍꯜꯂꯛꯄꯅꯦꯕ꯫ ꯁꯤꯗꯅꯦꯕ ꯑꯩꯈꯣꯏ ꯄꯨꯔꯥ ꯁꯣꯏꯔꯛꯏꯁꯦ꯫ ꯑꯩꯈꯣꯏꯅ ꯈ꯭ꯋꯥꯏ ꯄꯥꯝꯖꯕ ꯄꯣꯠ, ꯈ꯭ꯋꯥꯏꯁꯨ ꯃꯔꯨ ꯑꯣꯏꯔꯤꯕ ꯄꯣꯠꯇꯣ ꯏꯔꯥꯏ ꯂꯥꯏꯅ ꯐꯪꯍꯜꯂꯛꯑꯕꯅꯦꯕ꯫ ꯏꯔꯥꯏ ꯂꯥꯏꯅ ꯐꯪꯕ ꯌꯥꯔꯒꯗꯤ ꯀꯌꯥꯝ ꯐꯔꯛꯀꯗꯣꯔꯤꯒꯦ? ꯑꯃꯨꯛꯇꯪ ꯈꯜꯂꯨꯅꯦꯅ꯫ ꯁꯤꯒꯤꯁꯤꯅꯅꯦꯕ ꯑꯩꯈꯣꯏ ꯁꯣꯏꯔꯛꯏꯁꯦ꯫ ꯑꯩꯈꯣꯏꯅ ꯌꯥꯝ ꯊꯤꯅ ꯃꯔꯨ ꯑꯣꯏꯕ ꯄꯣꯠꯅꯦꯕ꯫ ꯑꯩ ꯇꯁꯦꯡꯅ ꯁꯦꯛꯁꯨꯑꯦꯜ ꯗꯤꯖꯥꯌꯔꯁꯦ ꯑꯩꯅ ꯍꯟꯖꯤꯟ ꯍꯟꯖꯤꯟ ꯍꯥꯏꯁꯤꯅꯤꯀꯣ, ꯅꯣꯏ ꯐꯥꯎꯔꯛꯄ ꯃꯇꯝꯗ ꯅꯁꯥ ꯅꯇꯣꯝꯇ ꯒꯤꯜꯇꯤ ꯐꯥꯎꯖꯒꯅꯣꯕ꯫ ꯁꯤ ꯑꯩꯈꯣꯏ ꯃꯤꯑꯣꯏꯕꯒꯤ ꯍꯧꯅꯁꯥꯅꯦꯕꯀꯣ꯫ ꯅꯨꯄꯥ ꯑꯃ ꯑꯣꯏꯔꯒ ꯌꯥꯝ ꯊꯤꯅ ꯀꯟꯕꯁꯦ ꯑꯗꯨꯝ ꯐꯥꯎꯔꯛꯀꯅꯦꯕ ꯐꯥꯎꯕꯗꯤ꯫ ꯁꯤꯒꯤꯁꯤꯗ ꯑꯩꯈꯣꯏꯅ ꯑꯦꯛ ꯇꯧꯁꯟꯕꯁꯦ, ꯁꯦꯛꯁꯨꯑꯦꯜ ꯗꯤꯖꯥꯌꯔꯁꯦꯀꯣ, ꯌꯥꯝ ꯐꯖꯅ ꯁꯤꯖꯤꯟꯅꯔꯒꯅ, ꯑꯐꯕ ꯃꯥꯏꯀꯩꯗ ꯁꯤꯖꯤꯟꯅꯔꯒꯅ ꯌꯥꯝ ꯐꯗꯣꯏꯅꯦꯕ, ꯐꯠꯇꯕ ꯃꯥꯏꯀꯩꯗ ꯁꯤꯖꯤꯟꯅꯔꯒꯅ ꯁꯣꯛꯇꯣꯏꯅꯦꯕ ꯑꯩꯈꯣꯏꯗ꯫ ꯑꯩ ꯏꯁꯥꯃꯛꯁꯨ ꯃꯉꯥꯏꯔꯦ, ꯐꯠꯇꯕ ꯃꯥꯏꯀꯩꯗꯅꯦꯕ ꯁꯤ ꯁꯤꯖꯤꯟꯅꯔꯤꯁꯦ꯫ ꯁꯦꯛꯁꯨꯑꯦꯜ ꯗꯤꯖꯥꯌꯔꯁꯦ, ꯁꯤꯒꯤ ꯏꯅꯔꯖꯤꯁꯦ ꯑꯐꯕ ꯃꯥꯏꯀꯩꯗ ꯁꯤꯖꯤꯟꯅꯕ ꯍꯩꯇ꯭ꯔꯤꯑꯕ ꯑꯩꯁꯨ ꯀꯩꯁꯨ꯫ ꯑꯩꯅ ꯍꯧꯖꯤꯛ ꯃꯥꯁꯇꯔꯕꯦꯁꯟ ꯇꯧꯕ ꯈꯣꯠꯄꯁꯦ, ꯍꯣꯏ, ꯑꯩ ꯑꯦꯗꯤꯛꯁꯟꯗꯤ ꯍꯟꯗꯛ ꯆꯍꯤꯒꯤ ꯅꯩꯊꯔꯕꯅꯤꯍꯦ꯫ ꯃꯃꯥꯡ ꯆꯍꯤꯗ ꯇ꯭ꯔꯤꯄꯜ Nꯁꯨ ꯄꯥꯁ ꯇꯧꯈꯤꯕ, ꯍꯟꯗꯛ ꯆꯍꯤꯒꯤ ꯃꯔꯤ ꯃꯉꯥꯔꯛ ꯑꯗꯥꯏꯃꯨꯛꯀ ꯑꯣꯏꯔꯝꯒꯗ꯭ꯔꯥ? ꯑꯗꯣ ꯌꯦꯡꯉꯣ, ꯃꯔꯤ ꯃꯉꯥꯔꯛ ꯇꯧꯈꯤꯕꯅꯦꯕ ꯇꯧꯕꯗꯤ, ꯁꯨꯡꯇꯧ ꯇꯧꯗ꯭ꯔꯕ, ꯖꯦꯔꯣ ꯅꯠꯇ꯭ꯔꯦꯕ ꯑꯩ ꯍꯧꯖꯤꯛ ꯉꯝꯗ꯭ꯔꯤꯁꯦ꯫ ꯑꯗꯣ ꯁꯤ ꯏꯝꯄ꯭ꯔꯨꯞ ꯂꯩꯔꯦꯅ ꯍꯔꯥꯎꯖꯔꯤꯅꯦꯕ꯫ ꯑꯗꯨ ꯑꯣꯏꯔꯒꯗꯤ ꯁꯤꯗ ꯀꯌꯥꯝ ꯁꯣꯛꯑꯝꯃꯅꯤ ꯌꯦꯡꯉꯣꯅꯦ꯫ ꯀꯃꯦꯟꯗ ꯄꯤꯔꯛꯄ ꯌꯥꯎꯋꯦꯕꯀꯣ꯫ ꯃꯃꯥꯡ ꯑꯩ ꯚꯤꯗꯤꯑꯣ ꯅꯣꯛꯅꯤꯡꯕ ꯑꯃ ꯌꯥꯎꯋꯦꯕꯀꯣ꯫ ꯑꯩ ꯁꯤꯒꯤ ꯃꯇꯥꯡꯗ ꯍꯥꯏꯔꯛꯀꯦ꯫ ꯅꯁꯛ ꯀꯩꯅꯣ ꯇꯧꯒꯦ, ꯑꯩꯅ ꯐꯤꯕꯝ ꯌꯥꯝ ꯁꯣꯛꯑꯝꯃꯦ ꯑꯩꯁꯦ ꯈꯣꯠꯂꯦꯅ ꯑꯩꯅ ꯚꯤꯗꯤꯑꯣ ꯑꯃꯗ ꯍꯥꯏꯕꯅꯦꯕꯀꯣ꯫ ꯐꯤꯕꯝ ꯌꯥꯝ ꯁꯣꯛꯑꯝꯃꯦ ꯍꯥꯏꯁꯤꯕꯨ ꯍꯧꯖꯤꯛꯇꯤ ꯌꯥꯝ ꯐꯖꯔꯕꯩ ꯇꯥꯏꯞꯇ ꯍꯥꯏꯔꯛꯑꯦꯕꯀꯣ꯫ ꯍꯧꯖꯤꯛꯁꯦ, ꯍꯧꯖꯤꯛ ꯁꯤꯒꯤ ꯐꯤꯕꯝꯁꯦꯀꯣ, ꯁꯤꯗ ꯊꯤꯔꯦ, ꯁꯣꯛꯑꯦ ꯍꯥꯏꯅꯦꯕ꯫ ꯑꯗꯨꯗꯤ ꯑꯩꯅ ꯇꯁꯦꯡꯅ ꯐꯤꯕꯝ ꯁꯣꯛꯑꯝꯃꯦ ꯍꯥꯏꯗꯣ, ꯑꯗꯨꯗꯤ ꯀꯌꯥꯝ ꯁꯣꯛꯑꯝꯃꯅꯤ ꯈꯜꯂꯣ꯫ ꯌꯦꯡꯉꯣꯕ, ꯅꯪ ꯅꯁꯥ ꯅꯇꯣꯝꯇ ꯈꯟꯖꯧꯕ꯫ ꯆꯞ ꯃꯥꯟꯅꯩꯕ꯫ ꯍꯧꯖꯤꯛ ꯑꯩ ꯃꯔꯤ ꯃꯉꯥꯁꯤꯗ ꯑꯩꯁꯦ ꯍꯔꯥꯎꯖꯔꯤꯅꯦꯕ, ꯃꯥꯁꯇꯔꯕꯦꯁꯟ ꯃꯔꯤ ꯃꯉꯥꯔꯛ ꯇꯧꯋꯦ ꯍꯟꯗꯛ ꯆꯍꯤꯒꯤꯒ ꯍꯥꯏꯕꯁꯤꯗ꯫ ꯑꯗꯨ ꯑꯣꯏꯔꯒꯗꯤ ꯍꯥꯟꯅꯗꯤ ꯑꯩꯅ ꯇꯧꯔꯝꯃꯤ ꯃꯌꯥꯝꯗꯣ ꯀꯌꯥꯝ ꯇꯧꯔꯝꯃꯅꯤ ꯍꯥꯏꯕꯗꯣ ꯑꯗꯨ ꯈꯟꯊꯕꯤꯌꯣꯕ꯫ ꯄꯨꯔꯥ ꯑꯩꯁꯦ ꯄꯣꯔꯟ ꯑꯦꯗꯤꯛꯁꯟꯁꯦ, ꯁꯤꯒꯤ ꯂꯥꯏꯅꯥꯁꯦ ꯌꯥꯝ ꯊꯤꯅ ꯅꯥꯔꯕ ꯅꯤꯄꯥ ꯑꯃꯅꯤꯀꯣ꯫ ꯑꯩꯁꯦ ꯍꯧꯖꯤꯛ ꯀ꯭ꯌꯣꯔ ꯇꯧꯈꯠꯂꯛꯏꯕꯗꯤ ꯃꯤꯅꯤ, ꯑꯗꯨꯕꯨ ꯌꯥꯝ ꯊꯤꯅ ꯅꯥꯔꯨꯔꯕꯅꯤ ꯁꯤꯒꯤ ꯂꯥꯏꯅꯥꯁꯦ꯫ ꯏꯆꯤꯟ ꯏꯅꯥꯎ ꯀꯌꯥ ꯑꯃꯗꯁꯨ ꯅꯥꯔꯤꯕꯅꯤꯀꯣ꯫ ꯑꯩ ꯇꯁꯦꯡꯅ ꯐꯥꯒꯤ ꯅꯠꯇꯦ ꯁꯤꯒꯤ ꯂꯥꯏꯅꯥꯁꯤꯃꯗꯤ꯫ ꯑꯩꯈꯣꯏꯅ ꯏꯆꯝ ꯆꯝꯅ ꯈꯟꯕ ꯌꯥꯕ ꯂꯥꯏꯅꯥ ꯅꯠꯇꯦ꯫ ꯑꯩꯈꯣꯏꯒꯤ ꯅꯍꯥꯁꯤꯡꯗ ꯈ꯭ꯋꯥꯏꯗꯒꯤ ꯅꯥꯕ ꯂꯥꯏꯅꯥ ꯍꯥꯏꯔꯒꯗꯤ ꯁꯤꯒꯤ ꯂꯥꯏꯅꯥꯁꯦ ꯑꯣꯏꯒꯗꯣꯏꯅꯦꯕ꯫ ꯑꯣꯄꯟꯗꯤ ꯑꯣꯏꯅꯗꯕꯀꯣ, ꯑꯣꯄꯟ ꯁꯦꯀ꯭ꯔꯦꯠ ꯍꯥꯏꯇꯥꯔꯦꯅꯦ, ꯑꯣꯄꯟ ꯑꯣꯏꯗꯕ ꯍꯥꯏꯁꯦ꯫ ꯈꯪꯗꯤ ꯂꯣꯏꯅ ꯈꯪꯅꯔꯕꯅꯦ꯫ ꯅꯪ ꯅꯃꯥꯟꯅꯕ ꯂꯩꯔꯝꯒꯅꯤꯀꯣ, ꯌꯦꯡꯉꯨ, ꯅꯪ ꯍꯥꯏꯖꯒꯦꯕ, ꯁꯣꯝꯗꯒꯤ ꯍꯧꯔꯒꯅꯦ, ꯃꯤ 10, ꯅꯪꯒ ꯂꯣꯏꯅꯕ ꯃꯤ 10 ꯍꯥꯏꯌꯣꯕꯀꯣ, ꯁꯤꯒꯤ ꯑꯦꯗꯤꯛꯁꯟꯁꯦ, ꯑꯦꯗꯤꯛꯁꯟ ꯑꯅ ꯅꯪ ꯍꯦꯛꯇ ꯅꯨꯡꯇꯤꯖꯥꯏ ꯇꯧꯋꯦ ꯍꯥꯏꯕꯗꯨ ꯅꯠꯇꯕ, ꯁꯤꯒꯤꯁꯦ ꯇꯧꯕ꯭ꯔꯥ ꯇꯧꯗꯕ꯭ꯔꯥ ꯚꯥꯏ, ꯅꯪ ꯀꯣꯛꯅꯤꯡꯕ꯭ꯔꯥ ꯁꯤꯒꯤ ꯂꯥꯏꯅꯥꯁꯦꯅ ꯍꯪꯕ ꯃꯇꯝꯗꯅꯦ, ꯑꯩ ꯀꯣꯛꯇꯤ ꯀꯣꯛꯅꯤꯡꯉꯦ, ꯑꯗꯨꯕꯨ ꯀꯣꯛꯄ ꯉꯝꯗꯕꯒꯤꯅꯦꯅ ꯍꯥꯏꯔꯛꯀꯅꯦꯕ ꯂꯣꯏꯅꯃꯛ꯫ ꯁꯤꯒꯤꯁꯤꯅꯅꯦꯀꯣ, ꯁꯤꯒꯤ ꯂꯥꯏꯅꯥꯁꯦ ꯑꯃꯨꯛꯇꯗꯤ ꯑꯩꯈꯣꯏ ꯁꯨꯡꯁꯣꯏ ꯁꯣꯏꯗꯕꯤꯗ ꯐꯃꯤꯟꯅꯁꯦ꯫ ꯑꯗꯨꯅ ꯄꯣꯔꯟꯁꯤꯅꯀꯣ, ꯄꯣꯔꯟꯁꯤꯅ ꯑꯩꯅ ꯑꯣꯏꯍꯜꯂꯛꯈꯤꯕꯗꯣ, ꯍꯥꯏꯗꯤ ꯑꯍꯦꯟꯕ ꯑꯃ ꯑꯗꯨꯝ ꯄꯥꯝꯃꯛꯑꯦꯀꯣ꯫ ꯄꯣꯔꯟꯁꯦ ꯅꯪ ꯅꯁꯥꯁꯦ ꯑꯍꯥꯟꯕꯗ ꯃꯆꯦꯠ ꯑꯃꯈꯛꯇꯅ, ꯚꯤꯗꯤꯑꯣ ꯃꯆꯦꯠ ꯑꯃꯈꯛꯇꯅ ꯑꯩ ꯁꯦꯇꯤꯁꯐꯥꯏ ꯇꯧꯔꯝꯕꯗꯣ ꯌꯥꯔꯛꯇ꯭ꯔꯦꯕ꯫ ꯁꯤꯒꯤꯁꯦ ꯅꯣꯏꯗꯁꯨ ꯁꯨꯡꯁꯣꯏ ꯁꯣꯏꯗꯕꯤꯗ ꯊꯣꯛꯑꯝꯒꯅꯤ ꯑꯩ ꯊꯥꯖꯩꯌꯦꯕꯀꯣ꯫ ꯍꯥꯏꯗꯤ ꯃꯇꯦꯛ ꯑꯃꯈꯛꯇꯅ ꯌꯥꯔꯝꯕꯗꯣ ꯑꯦꯛꯁꯇ꯭ꯔꯤꯝ ꯂꯦꯚꯦꯜ ꯑꯃꯗ ꯁꯨꯝ ꯂꯥꯛꯈꯠꯂꯛꯑꯦꯕ, ꯑꯍꯦꯟ ꯑꯍꯦꯟꯕ ꯁꯨꯝ ꯄꯥꯝꯃꯦꯕ꯫ ꯅꯪ ꯅꯁꯥꯒꯤ ꯁꯦꯇꯤꯁꯐꯥꯏ ꯇꯧꯒꯦꯗꯤ, ꯅꯪꯅ ꯇꯧꯔꯤꯕ ꯊꯕꯛꯇꯣ ꯑꯗꯨꯒꯤ ꯃꯍꯥꯎ ꯐꯖꯅ ꯂꯧꯒꯦ ꯍꯥꯏꯔꯒꯗꯤ ꯑꯍꯦꯟꯕ ꯑꯗꯨꯝ ꯄꯥꯝꯈꯠꯂꯛꯑꯦꯕ꯫ ꯁꯤꯒꯤꯁꯤꯅ ꯑꯩꯈꯣꯏꯗ ꯃꯇꯝ ꯑꯔꯣꯏꯕꯤꯗ ꯃꯥꯡꯍꯜꯂꯛꯑꯦꯀꯣ꯫ ꯄ꯭ꯂꯁ ꯑꯩꯈꯣꯏꯁꯦ, ꯑꯩꯈꯣꯏꯅ ꯌꯥꯝ ꯊꯤꯅ ꯁꯤꯒꯤ ꯁꯦꯛꯆꯨꯋꯦꯜ ꯗꯤꯖꯥꯌꯔꯁꯤꯗꯤ ꯑꯩꯈꯣꯏꯁꯦ ꯏꯟꯈꯠꯂꯛꯏꯕꯅꯤꯅ, ꯅꯨꯄꯥ ꯑꯃ ꯑꯣꯏꯕꯅꯤꯅ ꯄꯥꯝꯃꯦꯀꯣ꯫ ꯄꯥꯝꯕꯁꯦ ꯐꯪꯅꯕ ꯍꯣꯠꯅꯕꯗ ꯑꯩꯈꯣꯏꯒꯤ ꯑꯔꯨꯕ ꯂꯝꯕꯤ, ꯑꯩꯈꯣꯏꯗꯗꯤ ꯀꯥꯟꯅꯕ, ꯍꯥꯏꯗꯤ ꯗꯤꯂꯦ ꯒ꯭ꯔꯦꯇꯤꯐꯤꯀꯦꯁꯟ ꯍꯥꯏꯇꯥꯔꯦꯅꯦ, ꯑꯩꯈꯣꯏꯗꯗꯤ ꯀꯥꯟꯅꯕ, ꯍꯧꯖꯤꯛꯀꯤ ꯑꯣꯏꯅꯗꯤ ꯀꯩꯁꯨ ꯍꯦꯟꯅ ꯅꯨꯡꯉꯥꯏꯕ ꯐꯪꯉꯣꯏꯗꯕ ꯂꯝꯕꯤꯗꯣ, ꯑꯗꯨꯗ ꯆꯠꯇꯣꯏ ꯁꯔꯨꯛꯄꯨꯗꯤ ꯑꯩꯈꯣꯏꯒꯤ ꯗꯤꯖꯥꯌꯔꯁꯦ ꯏꯔꯥꯏ ꯂꯥꯏꯅ ꯐꯣꯟꯗꯒꯤ ꯏꯟꯁꯇꯦꯟ ꯒ꯭ꯔꯦꯇꯤꯐꯤꯀꯦꯁꯟ ꯍꯥꯏꯇꯥꯔꯦ, ꯚꯤꯗꯤꯑꯣꯁꯦ ꯇꯛ ꯂꯥꯎꯅ ꯆꯪꯁꯤꯜꯂꯒ ꯐꯪꯕ ꯌꯥꯈꯠꯂꯛꯑꯕꯅꯤꯅꯀꯣ, ꯑꯩꯈꯣꯏꯁꯦ ꯄꯨꯔꯥ ꯁꯣꯏꯍꯜꯂꯛꯄꯅꯦꯕ꯫ ꯑꯩꯈꯣꯏ ꯁꯤꯒꯤ ꯃꯒꯨꯟꯁꯤꯁꯨ ꯌꯥꯝ ꯊꯤꯅ ꯃꯥꯡꯍꯜꯂꯛꯑꯕꯅꯤꯀꯣ꯫ ꯑꯩꯈꯣꯏꯒꯤ ꯃꯤꯅ ꯍꯪꯉꯛꯄ ꯌꯥꯎꯋꯦꯕꯀꯣ, "ꯕ꯭ꯔꯣ, ꯑꯗꯨꯗꯤ ꯁꯤꯒꯤꯁꯦ ꯑꯩꯈꯣꯏ ꯃꯤꯑꯣꯏꯕ ꯑꯃ ꯑꯣꯏꯅ ꯇꯧꯗꯕ ꯌꯥꯗ꯭ꯔꯕ ꯄꯣꯠꯅꯦꯅ?" ꯆꯨꯝꯃꯦꯕꯀꯣ꯫ ꯑꯗꯣ ꯂꯥꯏꯅ ꯑꯩꯈꯣꯏꯁꯦ ꯁꯤꯒꯤ ꯄꯣꯠꯁꯦ ꯍꯥꯞꯄꯛꯏꯁꯦ ꯑꯩꯈꯣꯏ ꯏꯁꯥ ꯏꯇꯣꯝꯇ ꯈꯨꯠꯅ ꯇꯧꯑꯣꯅ ꯍꯥꯏꯔꯛꯑꯕ ꯅꯠꯇꯦꯕ꯫ ꯅꯨꯄꯤ, ꯌꯦꯡꯉꯣꯕ, ꯁꯤ ꯑꯩ ꯍꯥꯏꯕꯐꯥꯎ ꯄꯥꯛꯅ ꯅꯨꯡꯉꯥꯏꯇꯦ ꯁꯤꯒꯤ ꯃꯇꯥꯡꯁꯤꯗꯗꯤ꯫ ꯅꯨꯄꯤ ꯑꯃꯒ ꯑꯩꯈꯣꯏꯒ ꯃꯔꯤ ꯂꯩꯅꯔꯨꯔꯅ ꯌꯥꯝ ꯊꯤꯅ ꯑꯩꯈꯣꯏꯁꯦ ꯆꯥꯔꯣꯟ ꯁꯨꯔꯣꯟ ꯁꯦꯝꯒꯦꯗꯤ ꯁꯤꯒꯤꯁꯦ ꯗꯔꯀꯥꯔ ꯇꯥꯔꯕꯅꯦꯕ꯫ ꯑꯩꯈꯣꯏꯅ ꯌꯥꯝ ꯊꯤꯅ ꯃꯔꯨ ꯑꯣꯏꯕ, ꯑꯗꯨꯛꯀꯤ ꯃꯇꯤꯛ ꯃꯒꯨꯟ ꯑꯣꯏꯕ ꯄꯣꯠꯁꯦ ꯑꯩꯈꯣꯏ ꯏꯁꯥ ꯏꯇꯣꯝꯇ ꯑꯩꯈꯣꯏꯅ ꯐꯣꯟꯗꯒꯤ ꯅꯨꯄꯤ, ꯆꯥꯏꯅꯤꯁꯀꯤ ꯅꯨꯄꯤ ꯑꯃ ꯌꯦꯡꯉꯒ ꯂꯣꯏꯁꯤꯜꯂꯤꯅꯦꯕ꯫ ꯑꯗꯨ ꯑꯣꯏꯔꯗꯤ ꯑꯗꯨ ꯑꯐꯕ ꯑꯣꯏꯒꯗ꯭ꯔꯅꯦ? ꯈꯜꯂꯨꯅꯦ ꯅꯪ ꯅꯁꯥ ꯅꯇꯣꯝꯇ꯫ ꯁꯤꯅꯤꯀꯣ ꯏꯆꯤꯟ ꯏꯅꯥꯎꯁꯤꯡ, ꯄꯣꯔꯟꯅ ꯁꯣꯛꯍꯟꯕꯁꯦ ꯌꯥꯝ ꯊꯤ ꯁꯥꯊꯤꯅ ꯁꯣꯛꯍꯟꯈ꯭ꯔꯖꯥꯠꯅꯦ꯫ ꯍꯣꯏ, ꯃꯌꯥꯝꯒꯤ ꯃꯔꯛꯇꯁꯨꯀꯣ, ꯄꯣꯔꯟ ꯌꯦꯡꯉꯨꯕꯗꯒꯤ ꯀꯃꯥꯏ ꯀꯃꯥꯏꯅ ꯇꯧꯒꯦ ꯈꯣꯠꯀꯦ ꯍꯥꯏꯕꯗꯣ, ꯍꯥꯏꯗꯤ ꯅꯣꯏꯒꯤ ꯑꯣꯏꯕ ꯑꯦꯛꯁꯄꯤꯔꯤꯌꯦꯟꯁ ꯂꯩꯔꯒꯁꯨꯀꯣ, ꯑꯩꯅ ꯍꯥꯏꯕꯁꯤꯗ ꯌꯥꯎꯕꯕꯨ ꯑꯣꯏꯔꯦ ꯐꯔꯦ, ꯑꯗꯣ ꯌꯥꯎꯗꯕ ꯌꯥꯎꯔꯒꯁꯨꯀꯣ, "ꯑꯦ ꯕ꯭ꯔꯣ, ꯁꯨꯃꯥꯏꯅ ꯇꯧꯋꯦ, ꯄꯣꯔꯟꯁꯤꯅ ꯑꯩꯁꯦ ꯁꯨꯃꯥꯏꯅ ꯁꯣꯛꯍꯜꯂꯦ ꯈꯣꯠꯍꯜꯂꯦ" ꯍꯥꯏꯕꯗꯣ, ꯑꯗꯨꯒꯤ ꯂꯩꯔꯒꯁꯨ ꯑꯗꯨꯝ ꯀꯃꯦꯟꯗ ꯍꯥꯏꯕꯤꯔꯝꯃꯣ꯫ ꯑꯌꯦꯡꯕꯈꯩꯅꯁꯨꯀꯣ, "ꯑꯦ, ꯁꯨꯃꯥꯏ ꯁꯨꯃꯥꯏꯅ ꯇꯧꯕ ꯑꯣꯏꯔꯦ" ꯈꯪꯉꯒ ꯌꯦꯡꯕꯗ, ꯀꯃꯦꯟꯗꯣ ꯄꯥꯖꯕꯗ ꯅꯨꯡꯉꯥꯏꯖꯖꯅꯤ꯫ ꯄ꯭ꯂꯁ ꯑꯩ ꯏꯁꯥꯃꯛꯅꯁꯨ ꯄꯥꯖꯒꯦ ꯀꯃꯦꯟꯗꯣꯀꯣ꯫ ꯁꯤꯅꯤ ꯏꯆꯤꯟ ꯏꯅꯥꯎ ꯃꯌꯥꯝ, ꯄꯣꯔꯟ ꯍꯥꯏꯕꯁꯦ ꯌꯥꯝ ꯊꯤꯅ ꯁꯣꯛꯍꯟꯕ ꯄꯣꯠꯅꯤꯀꯣ꯫ ꯑꯩꯈꯣꯏꯗ ꯁꯨꯡꯌꯦꯡ ꯍꯦꯛ ꯌꯦꯡꯕꯤꯔꯅꯨ ꯄꯣꯔꯟꯁꯦ꯫ ꯄꯣꯔꯟꯁꯦ ꯁꯨꯡꯌꯦꯡ ꯍꯦꯛ ꯌꯦꯡꯕꯤꯔꯅꯨ ꯍꯥꯏꯁꯤꯅꯤ꯫ ꯄꯣꯔꯟ ꯌꯦꯡꯕ ꯃꯇꯝꯗ ꯃꯥꯁꯇꯔꯕꯦꯁꯟ ꯇꯧꯕ ꯍꯥꯏꯕꯒ ꯑꯃ ꯂꯩꯌꯦꯕꯀꯣ꯫ ꯁꯤꯒꯤꯁꯦ ꯃꯊꯪ ꯚꯤꯗꯤꯑꯣꯗ ꯑꯩ ꯁꯦꯝꯃꯛꯀꯦ, ꯃꯊꯪꯒꯤ ꯍꯞꯇꯥꯗ ꯚꯤꯗꯤꯑꯣꯗ ꯁꯦꯝꯃꯛꯀꯦ꯫ ꯁꯤꯒꯤꯁꯤꯗꯤ ꯋꯦꯅꯁꯗꯦꯗ ꯊꯥꯒꯠꯂꯛꯀꯗꯕ ꯚꯤꯗꯤꯑꯣꯅꯦꯕꯀꯣ꯫ ꯉꯁꯤꯅꯤ ꯊꯥꯒꯠꯂꯛꯀꯗꯣꯏꯁꯦ, ꯑꯗꯨꯝ ꯗꯦꯠ 5ꯇ ꯉꯁꯤꯅꯦꯕꯀꯣ, ꯋꯦꯅꯁꯗꯦꯗ ꯊꯥꯒꯠꯂꯛꯀꯗꯕꯅꯦ ꯍꯥꯏꯁꯦ꯫ ꯍꯧꯖꯤꯛ ꯊꯥꯒꯠꯂꯛꯑꯗꯕꯅꯦꯀꯣ ꯁꯤꯒꯤ ꯚꯤꯗꯤꯑꯣꯁꯦ꯫ ꯑꯩꯁꯨ ꯑꯌꯨꯛꯇ ꯅꯝꯃꯤꯅꯦꯕ, ꯀꯩꯒꯤꯅꯣ ꯍꯥꯏꯕ ꯃꯇꯝꯗ ꯁꯤꯒꯤ ꯋꯥꯔꯤꯁꯤꯗꯤ ꯍꯦꯛꯇ ꯄꯨꯡꯄꯟꯗ ꯄꯟꯕ ꯌꯥꯕ ꯄꯣꯠꯁꯨ ꯅꯠꯇꯦ, ꯃꯤ ꯀꯅꯥꯝ ꯂꯩꯇ꯭ꯔꯀꯥꯟꯗ ꯅꯝꯃꯤꯅꯦꯕ꯫ ꯑꯩ ꯄꯨꯡ 4ꯗꯩ ꯍꯧꯒꯠꯂꯒ ꯅꯝꯃꯤꯅꯦꯕꯀꯣ ꯏꯆꯤꯟ ꯏꯅꯥꯎꯁꯦ꯫ ꯑꯗꯨꯒ ꯌꯥꯝ ꯍꯥꯏꯕ ꯑꯃꯗꯤ ꯂꯩꯌꯦ, ꯃꯥꯁꯇꯔꯕꯦꯁꯟ ꯇꯧꯕꯁꯦ ꯀꯩꯁꯨ ꯀꯥꯏꯕ ꯄꯣꯠ ꯅꯠꯇꯦ, ꯅꯣꯔꯃꯦꯜꯅꯤ, ꯑꯗꯨ ꯑꯗꯥꯅ ꯍꯥꯏꯕ ꯑꯃ ꯂꯩꯌꯦꯕꯀꯣ꯫ ꯁꯤꯒꯤ ꯃꯇꯥꯡꯗ ꯑꯩ ꯚꯤꯗꯤꯑꯣ ꯃꯊꯪ ꯍꯞꯇꯥꯗ ꯁꯨꯡꯁꯣꯏ ꯁꯣꯏꯗꯕꯤꯗ ꯄꯨꯔ ꯂꯥꯛꯆꯔꯒꯦ꯫ ꯃꯥꯁꯇꯔꯕꯦꯁꯟ ꯇꯧꯕꯁꯦ ꯅꯣꯔꯃꯦꯜꯂꯥ ꯅꯣꯔꯃꯦꯜ ꯅꯠꯇꯕ꯭ꯔꯥ, ꯑꯩꯈꯣꯏꯅ ꯇꯧꯒꯗ꯭ꯔꯥ ꯇꯧꯔꯣꯏꯗ꯭ꯔꯥ ꯍꯥꯏꯕꯗꯣ ꯌꯥꯝ ꯐꯖꯅ ꯁꯥꯡꯅ ꯑꯦꯛꯁꯄ꯭ꯂꯦꯟ ꯇꯧꯖꯔꯛꯀꯦ꯫ ꯑꯗꯨꯒ ꯅꯣꯏꯒꯤ ꯋꯥꯈꯜꯂꯣꯟꯗꯅꯦꯀꯣ ꯆꯞ ꯆꯥꯅꯅꯦ ꯈꯪꯕ ꯉꯝꯃꯅꯤ, ꯑꯦ, ꯃꯥꯁꯇꯔꯕꯦꯁꯟ ꯇꯧꯔꯤꯁꯦ ꯅꯣꯔꯃꯦꯜꯂꯥ ꯅꯣꯔꯃꯦꯜ ꯅꯠꯇꯕ꯭ꯔꯥ ꯍꯥꯏꯕꯗꯣ꯫ ꯑꯗꯨꯒꯤ ꯚꯤꯗꯤꯑꯣꯗꯣ ꯌꯦꯡꯕ ꯃꯇꯝꯗ ꯅꯣꯏ ꯁꯨꯡꯁꯣꯏ ꯁꯣꯏꯗꯅꯅꯦ ꯑꯟꯗꯔꯁꯇꯦꯟ ꯇꯧꯕ ꯉꯝꯒꯅꯤ꯫ ꯑꯗꯨꯒꯤ ꯚꯤꯗꯤꯑꯣꯗꯣ ꯌꯦꯡꯃꯤꯟꯅꯔꯁꯤꯀꯣ꯫ ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯤ꯫